Everyone, welcome back to my channel. ꯉꯁꯤꯒꯤ ꯚꯤꯗꯤꯑꯣꯁꯦ ꯍꯣꯜ ꯚꯤꯗꯤꯑꯣꯁꯦ ꯇꯧꯁꯤ꯫ ꯑꯗꯣ ꯉꯁꯤꯒꯤ ꯍꯣꯜ ꯚꯤꯗꯤꯑꯣꯁꯦ ꯂꯣꯏꯅꯃꯛ ꯁꯨꯔꯦ꯫ ꯑꯩꯅ ꯂꯩꯔꯤꯁꯦ ꯃꯤꯁꯣꯗꯒꯤꯁꯨ ꯂꯩꯕ ꯌꯥꯎꯔꯦ, ꯑꯗꯒꯤ ꯑꯦꯃꯥꯖꯣꯟ ꯌꯥꯎꯔꯦ ꯈꯔꯀꯣ, ꯑꯗꯨꯒ ꯄꯔꯄꯜꯅꯦ, ꯅꯥꯏꯀꯥꯒꯤ ꯄꯣꯠꯇꯤ ꯂꯥꯛꯇ꯭ꯔꯤꯕ ꯃꯥꯜꯂꯦ, ꯑꯗꯨꯒ ꯃꯤꯟꯇ꯭ꯔꯥꯒ꯫ ꯑꯗꯣ ꯁꯤꯒꯤ ꯄꯣꯠꯈꯩꯁꯦ ꯀꯩ ꯀꯩꯅꯣ ꯌꯦꯡꯉꯁꯤ꯫ ꯈꯣꯡꯎꯞ ꯌꯥꯎꯔꯦ, ꯑꯗꯒꯤ ꯇꯤ ꯁꯔꯠ, ꯁꯜꯋꯥꯔ ꯁꯨꯠ, ꯑꯗꯒꯤ ꯀꯨꯁꯟ, ꯁꯤꯒꯤ ꯕꯦꯛꯒ꯭ꯔꯥꯎꯟꯗ ꯂꯩꯔꯤꯕ ꯁꯤ ꯀꯩꯀꯥꯁꯤꯁꯨ ꯂꯣꯏꯅ ꯌꯥꯎꯔꯦ꯫ ꯍꯧꯖꯤꯛ ꯍꯧꯔꯁꯤ ꯌꯦꯡꯕ꯫ ꯐꯥꯔꯁꯇ ꯁꯤꯒꯤ ꯑꯦꯃꯥꯖꯣꯟꯗꯒꯤ ꯂꯩꯈꯤꯕ ꯗꯦꯀꯣꯔꯦꯁꯟꯒꯤ ꯍꯥꯏꯇꯥꯔꯦ, ꯁꯤꯒꯤ ꯑꯥꯔꯇꯤꯐꯤꯁꯤꯌꯦꯜ ꯀꯩꯅꯣꯁꯦ, ꯐ꯭ꯂꯥꯋꯔꯁꯦ꯫ ꯁꯤꯗ ꯍꯥꯏꯠꯁꯦ 11.02 ꯏꯟꯆꯦꯁ, 28 ꯁꯦꯟꯇꯤꯃꯤꯇꯔ ꯀꯣ꯫ ꯑꯗꯨꯒ ꯃꯥꯒꯤ ꯁꯤꯁꯤꯅ ꯑꯋꯥꯡꯕꯗꯣ, ꯑꯗꯨꯒ ꯃꯥꯒꯤ ꯁꯤꯒꯤ ꯑꯄꯥꯛꯄꯁꯤꯅ 20 ꯁꯦꯟꯇꯤꯃꯤꯇꯔ꯫ ꯑꯗꯣ ꯁꯤꯒꯤ ꯃꯥꯒꯤ ꯄꯣꯠꯁꯦ ꯌꯥꯎꯔꯀꯥꯟꯗꯨꯗ ꯀꯩꯅꯣꯗꯁꯨ ꯌꯥꯝꯅ ꯐꯖꯕ, ꯃꯥꯒꯤ ꯄꯤꯛꯆꯔꯁꯤꯗꯁꯨ ꯌꯥꯝ ꯐꯖꯩꯌꯦꯕꯀꯣ ꯁꯤꯁꯦ꯫ ꯑꯗꯨꯒ ꯇꯣ, ꯐꯖꯗ꯭ꯔꯥ? ꯑꯩ ꯁ꯭ꯀ꯭ꯔꯤꯟꯁꯣꯠꯇꯣ ꯑꯗꯨ ꯍꯥꯄꯛꯀꯦ ꯁꯤꯗꯩꯁꯤꯗ ꯑꯩꯒꯤ ꯚꯤꯗꯤꯑꯣꯗꯨꯗ꯫ ꯑꯗꯣ ꯁꯤꯁꯦ ꯌꯥꯝꯅ ꯐꯖꯩꯌꯦ ꯑꯩꯅ ꯌꯦꯡꯕ ꯃꯇꯝꯗ꯫ ꯑꯗꯨꯒ ꯊꯝꯕꯒꯤ ꯑꯣꯏꯅ ꯇꯧꯕꯗꯗꯤ ꯁꯤꯁꯦ ꯑꯗꯨꯝ ꯈꯤꯇꯪ ꯄꯤꯛꯇꯛ ꯇꯧꯔꯒ ꯌꯥꯝ ꯐꯖꯕꯗꯣ ꯑꯗꯨꯗꯣ ꯑꯣꯏꯌꯦ꯫ ꯁꯨꯃꯥꯏꯅ ꯂꯩꯔꯦ꯫ ꯑꯗꯨꯒ ꯑꯩꯅ ꯂꯩꯈꯤꯕꯒꯤ ꯄ꯭ꯔꯥꯏꯁꯇꯣ ꯑꯗꯨꯗꯨꯁꯨ ꯍꯥꯄꯛꯀꯦꯀꯣ꯫ ꯑꯗꯨꯒ ꯁꯤ ꯑꯩꯅ ꯂꯩꯈꯤꯕꯒꯤ ꯄ꯭ꯔꯥꯏꯁꯁꯦ 321 ꯁꯤꯗꯩꯁꯤꯗ ꯂꯩꯈꯤꯕ꯫ ꯍꯧꯖꯤꯛꯇꯤ ꯀꯔꯦꯟꯠꯂꯤ ꯑꯟꯑꯦꯚꯥꯏꯂꯦꯕꯜ ꯑꯣꯏꯌꯦꯕꯀꯣ, ꯑꯗꯨ ꯑꯣꯏꯇꯥꯔꯁꯨ ꯗꯦꯁꯀ꯭ꯔꯤꯞꯁꯟꯗꯁꯨ ꯄꯤꯔꯝꯒꯦ, ꯑꯗꯨꯒ ꯁ꯭ꯀ꯭ꯔꯤꯟꯁꯣꯠꯇ ꯑꯩꯅ ꯂꯩꯈꯤꯕꯒꯤ ꯁꯤꯒꯤ ꯄꯤꯛꯆꯔ ꯀꯩꯀꯩꯗꯣ ꯑꯗꯨꯗꯣ ꯍꯥꯄꯛꯀꯦ꯫ ꯍꯧꯖꯤꯛꯀꯤ ꯀꯩꯅꯣꯗ ꯂꯩꯗꯣ ꯁꯤꯗꯩꯁꯤꯗ ꯊꯝꯈ꯭ꯔꯦ꯫ ꯅꯦꯛꯁ ꯁꯤꯒꯤ ꯚꯥꯁꯁꯤꯅꯤ꯫ ꯀ꯭ꯂꯥꯁꯤꯛ ꯚꯥꯁ ꯍꯥꯏꯌꯦꯕꯀꯣ, ꯁꯤꯁꯤꯒꯤ ꯄ꯭ꯔꯣꯗꯛ ꯀꯣꯗꯇꯣ ꯑꯗꯨ ꯄꯤꯔꯝꯒꯦ꯫ ꯑꯗꯨ 188, ꯍꯥꯏꯕꯗꯤ 190ꯅꯦꯕꯀꯣ꯫ ꯁꯥꯡꯉꯤꯗꯅꯀꯣ, ꯑꯗꯨꯒ ꯌꯥꯝꯅ ꯑꯁꯥꯡꯕ ꯐ꯭ꯂꯥꯋꯔ ꯍꯥꯞꯄ ꯈꯣꯠꯄꯗꯣ ꯑꯗꯨꯒꯨꯝꯕꯗꯨꯗꯤ ꯌꯥꯝꯅ ꯐꯖꯅꯤ꯫ ꯁꯤꯁꯤꯅ ꯄꯨꯔꯥ ꯒ꯭ꯂꯥꯁ ꯉꯥꯛꯇꯅꯦꯕꯀꯣ꯫ ꯑꯗꯣ ꯁꯤꯁꯤꯃ ꯂꯩꯔꯦ 190 ꯄꯤꯕꯀꯣ꯫ ꯑꯗꯨꯒ ꯃꯊꯪꯒꯤ ꯐ꯭ꯂꯥꯋꯔꯁꯤꯅ ꯁꯤꯒꯤꯁꯦ꯫ ꯐꯖꯗ꯭ꯔꯥ? ꯁꯤꯒꯤꯁꯦ, ꯁꯤꯒꯤ ꯐ꯭ꯂꯥꯋꯔꯁꯦ home decor flower bunch for living room, pack of 13ꯅꯦꯕꯀꯣ꯫ ꯁꯤ ꯌꯥꯝ ꯐꯖꯗ꯭ꯔꯥ ꯌꯦꯡꯉꯨꯅꯦ꯫ ꯁꯤꯁꯦ ꯀꯂꯔ ꯌꯥꯝ ꯂꯩꯕꯅꯦ, ꯔꯦꯗ ꯂꯩꯕꯅꯤ, ꯑꯗꯒꯤ ꯌꯦꯜꯂꯣ, ꯋꯥꯏꯠ, ꯑꯗꯨꯃꯥꯏꯅ ꯀꯂꯔ ꯈꯔ ꯂꯩꯕꯅꯦ꯫ ꯑꯩꯅ ꯁꯤꯒꯤ ꯀꯩꯅꯣꯁꯦ, ꯄꯦꯁꯇꯦꯜ, ꯁꯤꯒꯤ ꯄꯤꯡꯛ ꯑꯣꯏꯕꯁꯦ, ꯁꯤ ꯌꯥꯝꯅ ꯐꯖꯩꯌꯦꯅ ꯁꯤ ꯑꯣꯏꯅ ꯂꯩꯕꯅꯦꯕꯀꯣ꯫ ꯁꯤꯁꯤꯅ ꯄꯦꯛ ꯑꯣꯐ 13, ꯁꯨꯃꯥꯏꯅ ꯌꯥꯝꯅ ꯁꯥꯡꯕꯗꯨꯗꯤ ꯅꯠꯇꯦꯕꯀꯣ꯫ ꯑꯗꯨꯒ ꯁꯤꯒꯤꯁꯤꯒ ꯁꯤꯒꯤ ꯚꯥꯁꯁꯤꯒꯗꯤ ꯈꯤꯇꯪ ꯆꯥꯟꯅꯕ ꯋꯥꯠꯂꯦꯕꯀꯣ꯫ ꯐꯗꯤ ꯐꯖꯔꯒꯅꯦ, ꯁꯤ ꯁꯨꯃꯥꯏꯅ ꯊꯦꯡꯉꯒ ꯈꯔ ꯑꯁꯥꯡ ꯑꯁꯥꯡꯕ ꯐ꯭ꯂꯥꯋꯔ ꯂꯩꯗꯅꯀꯣ, ꯑꯗꯨꯒꯨꯝꯕ ꯍꯥꯞꯄꯗꯨꯅ ꯍꯦꯟꯅ ꯐꯖꯅꯤ꯫ ꯑꯗꯨ ꯑꯣꯏꯔꯒꯁꯨ ꯍꯧꯖꯤꯛ ꯐꯥꯎꯒꯤꯗꯤ ꯑꯩ ꯁꯤ ꯁꯤꯖꯤꯟꯅꯔꯤꯕꯀꯣ꯫ ꯈꯤꯇꯪ ꯁꯥꯡꯕ ꯂꯩꯁꯤꯡꯗꯣ ꯐꯪꯉꯒꯗꯤ ꯑꯗꯨ ꯑꯗꯨꯝ ꯍꯥꯞꯄ ꯌꯥꯔꯦ꯫ ꯑꯗꯨ ꯁꯤꯒꯤ ꯀꯩꯅꯣꯁꯤꯁꯨ ꯌꯥꯝꯅ ꯐꯖꯩ, ꯌꯥꯝꯅ ꯀ꯭ꯂꯥꯁꯤ ꯑꯣꯏ ꯃꯁꯛꯁꯦꯀꯣ꯫ ꯁꯤꯁꯤꯒꯤ ꯄ꯭ꯔꯥꯏꯁꯁꯤꯅ ꯀꯌꯥ ꯂꯩꯒꯦ ꯌꯦꯡꯁꯦ꯫ 337 ꯂꯩ꯫ ꯑꯗꯣ ꯄ꯭ꯔꯗꯛꯁꯦ ꯀꯣꯗꯇꯣ ꯑꯩ ꯍꯥꯞꯄꯝꯒꯦꯀꯣ ꯃꯈꯥ ꯗꯤꯁꯀ꯭ꯔꯤꯞꯁꯟ ꯕꯣꯛꯁꯇꯣ ꯍꯥꯏꯐꯦꯠꯇꯪ ꯆꯦꯛ ꯇꯧꯕꯤꯌꯣ꯫ ꯅꯦꯛꯁ ꯄ꯭ꯔꯣꯗꯛꯁꯦ ꯁꯤꯒꯤ ꯑꯩꯒꯤ ꯁꯤꯒꯤ ꯕꯦꯛꯒ꯭ꯔꯥꯎꯟꯗ ꯁꯤꯖꯤꯟꯅꯔꯤꯕ ꯁꯤꯒꯤ ꯀꯨꯁꯟꯒ ꯀꯨꯁꯟ ꯀꯕꯔꯒꯁꯦ ꯁꯤ ꯌꯦꯡꯉꯁꯤ꯫ ꯁꯤꯒꯤꯁꯤꯅꯤ ꯀꯨꯁꯟ ꯀꯕꯔꯁꯦ꯫ ꯁꯤ ꯍꯥꯟꯅ ꯌꯦꯡꯉꯁꯤ꯫ ꯁꯤꯒꯤ ꯈꯤꯇꯪ ꯁꯨꯋꯦꯠ ꯑꯣꯏꯕ ꯐꯦꯕ꯭ꯔꯤꯛ ꯂꯩꯗꯅꯀꯣ, ꯑꯗꯨꯃꯥꯏꯅ ꯑꯣꯏ꯫ ꯁꯤꯒꯤ ꯐꯦꯕ꯭ꯔꯤꯛꯁꯦ ꯌꯥꯝꯅ ꯁꯣꯐꯠ ꯑꯣꯏꯌꯦ꯫ ꯁꯤꯁꯦ ꯕ꯭ꯔꯥꯎꯟ, ꯔꯤꯆ ꯑꯣꯏꯕ ꯕ꯭ꯔꯥꯎꯟꯗꯣ ꯑꯗꯨ ꯀꯂꯔꯗꯨꯅꯤ꯫ ꯑꯗꯨꯗꯨꯒ ꯁꯤꯒꯤ ꯁ꯭ꯀ꯭ꯋꯦꯔꯒꯤ ꯁꯨꯃꯥꯏꯅ ꯃꯦꯇꯜꯒꯤ ꯀꯩꯅꯣꯗ ꯍꯥꯞꯄ ꯃꯥꯜꯂꯤ꯫ ꯁꯤꯁꯤꯅ ꯒꯣꯜꯗꯟ ꯀꯂꯔꯁꯤꯅ ꯍꯥꯞꯄꯦꯕꯀꯣ꯫ ꯁꯤꯁꯤꯅ 16 ꯕꯥꯏ 16 ꯆꯥꯎꯋꯦꯕꯀꯣ꯫ ꯑꯗꯨꯒ ꯁꯣꯝꯂꯣꯝꯒꯤ ꯃꯅꯤꯡꯗꯅ ꯈꯤꯇꯪ ꯄꯣꯂꯤꯁꯇꯔ ꯑꯣꯏ, ꯑꯗꯒꯤ ꯁꯤꯜꯛ ꯑꯣꯏ ꯈꯔ ꯃꯥꯟꯕ ꯑꯃ ꯂꯩꯗꯥꯏꯅꯦ, ꯑꯗꯨꯗꯨꯅ ꯑꯣꯏ꯫ ꯑꯗꯨꯒ ꯁꯤꯁꯤꯗ ꯃꯥꯒꯤ ꯆꯦꯟ ꯌꯥꯎꯔꯦꯗꯅ꯫ ꯑꯗꯨꯒ ꯁꯤꯒꯤ ꯀꯩꯅꯣꯁꯤꯅꯤ, ꯐꯦꯕ꯭ꯔꯤꯛꯁꯤꯅꯤ꯫ ꯁꯤꯒꯤ ꯆꯥꯎꯕ ꯈꯣꯠꯄꯒꯤ ꯆꯥꯡꯁꯦ ꯁꯤ ꯂꯩꯔꯦꯕꯀꯣ꯫ ꯑꯗꯣ ꯁꯤꯒꯤ ꯀꯨꯁꯟ ꯀꯕꯔꯁꯤ ꯄ꯭ꯔꯥꯏꯁ ꯀꯌꯥꯅꯣ ꯌꯦꯡꯉꯁꯦ꯫ 340, ꯄꯤꯁ ꯑꯣꯐ ꯐꯥꯏꯚꯅꯦꯕꯀꯣ꯫ ꯑꯗꯨꯒ ꯀꯩꯅꯣꯁꯦ ꯃꯥꯒꯤ ꯁꯦꯠ ꯌꯥꯝꯅ ꯂꯩꯕꯅꯤ꯫ ꯁꯨꯃꯥꯏꯅ ꯔꯦꯗ ꯂꯩꯔꯦ, ꯑꯗꯨꯒ ꯈꯔ ꯒꯣꯜꯗꯟ ꯀꯂꯔ ꯂꯩꯔꯦ, ꯁꯨꯃꯥꯏꯅ ꯑꯣꯏꯌꯦꯕꯀꯣ꯫ ꯃꯥꯒꯤ ꯀꯨꯁꯟꯁꯤꯁꯨ ꯂꯩꯕꯅꯦꯕꯀꯣ꯫ ꯍꯥꯏꯕꯗꯤ ꯑꯩꯒꯤ ꯁꯤ ꯈꯛꯇꯪꯒꯤ ꯇꯣꯉꯥꯟꯅ ꯁꯨꯃꯥꯏꯅ ꯕꯦꯛꯒ꯭ꯔꯥꯎꯟꯒꯤ ꯁꯦꯝꯕꯒꯤ ꯂꯩꯕꯅꯦꯕ꯫ ꯑꯗꯨꯒ ꯀꯨꯁꯟꯁꯤ ꯌꯦꯡꯉꯁꯤ꯫ ꯀꯨꯁꯟꯁꯦ ꯌꯥꯝꯅ ꯐꯖꯥꯅꯤ꯫ ꯃꯥꯒꯤ ꯁꯤꯒꯤ ꯃꯄꯥꯟꯒꯤ ꯃꯥꯒꯤ ꯀꯩꯅꯣꯁꯦ, ꯀꯕꯔꯁꯦ, ꯁꯤꯁꯦ ꯌꯥꯝꯅ ꯌꯥꯝꯅ ꯐꯕ ꯀꯕꯔ ꯑꯣꯏꯕꯗꯣ꯫ ꯐꯤꯁꯦ, ꯃꯦꯇꯔꯤꯌꯦꯜꯁꯦ ꯌꯥꯝꯅ ꯐꯩꯌꯦꯕꯀꯣ꯫ ꯑꯗꯨꯒ ꯁꯤꯁꯦ ꯁꯥꯏꯖꯇꯣ ꯑꯗꯨꯝ ꯉꯁꯥꯏꯗꯨꯅꯤ, 16 ꯕꯥꯏ 16ꯗꯣ꯫ ꯄ꯭ꯔꯥꯏꯁꯅ 490꯫ ꯐꯣꯔ ꯃꯥꯒꯤ ꯄꯦꯀꯦꯖꯤꯡ ꯀꯔꯤ ꯀꯔꯥꯁꯦ ꯌꯥꯝꯅ ꯅꯥꯟꯅ ꯂꯥꯛꯑꯦꯕꯀꯣ꯫ ꯁꯨꯃꯥꯏꯅ ꯃꯣꯏꯒꯤ ꯃꯄꯥꯟꯗꯒꯤꯒ ꯀꯩꯅꯣ ꯚꯦꯀ꯭ꯌꯨꯝꯅꯒ ꯆꯤꯡꯊꯣꯛꯑꯒ ꯄꯦꯛ ꯇꯧꯔꯛꯄꯤꯗꯣ, ꯑꯗꯨꯃꯥꯏꯅ ꯌꯥꯝꯅ ꯐ꯭ꯂꯦꯠ ꯑꯣꯏꯔꯒ ꯁꯨꯃꯥꯏꯅꯗꯪ ꯄꯤꯛꯑꯒ ꯂꯥꯛꯑꯦꯕꯀꯣ꯫ ꯑꯗꯨꯃꯥꯏꯅ ꯇꯧꯋꯦ꯫ ꯑꯗꯨꯒ ꯁꯤꯒꯤ ꯂꯥꯏꯅꯤꯡ ꯍꯥꯏꯒꯗ꯭ꯔꯥ, ꯃꯄꯥꯟꯒꯤ ꯁꯤꯒꯤ ꯀꯕꯔꯁꯦ, ꯀꯨꯁꯟꯒꯤꯁꯤ ꯌꯣꯝꯃꯤꯁꯦ, ꯁꯤꯁꯤꯁꯨ ꯃꯦꯇꯔꯤꯌꯦꯜꯁꯦ ꯌꯥꯝꯅ ꯐꯕ ꯑꯣꯏ꯫ ꯑꯗꯨꯒ ꯄꯥꯏꯕꯗꯁꯨ ꯌꯥꯝꯅ ꯅꯨꯡꯉꯥꯏ, ꯑꯗꯨꯝ ꯌꯥꯝꯅ ꯀꯨꯏꯅ ꯆꯠꯀꯅꯤ ꯍꯥꯏꯅ ꯈꯜꯂꯦ ꯁꯤꯒꯤ ꯀꯨꯁꯟꯁꯦ꯫ ꯅꯦꯛꯁꯇ ꯁꯤꯁꯤꯗ ꯑꯩꯅ ꯀꯕꯔ ꯑꯣꯏꯅ ꯁꯤꯖꯤꯟꯅꯕ ꯑꯃ ꯂꯩꯔꯤꯕꯀꯣ꯫ ꯁꯤꯁꯦ ꯑꯩ ꯕꯦꯗꯁꯤꯠꯅꯦꯕꯀꯣ꯫ ꯕꯦꯗꯁꯤꯠꯁꯦ ꯑꯩꯅ ꯄꯤꯂꯣ ꯀꯕꯔꯗ ꯑꯣꯏꯅ ꯌꯦꯡꯍꯜꯂꯛꯑꯒꯦ꯫ ꯕꯦꯗꯁꯤꯠꯀꯤꯗꯤ ꯀꯣꯟꯅ ꯁꯤꯗꯒꯤ ꯃꯦꯇꯔꯤꯌꯦꯜꯗꯣ ꯆꯞ ꯃꯥꯟꯅꯕꯅꯤꯅ ꯑꯗꯨꯃꯥꯏꯅ ꯌꯦꯡꯍꯜꯂꯛꯀꯦꯕꯀꯣ꯫ ꯕꯦꯗꯁꯤꯠꯀꯤꯁꯦ ꯁꯤꯁꯦ ꯁꯨꯃꯥꯏꯅ ꯂꯩꯕꯅꯤ꯫ ꯑꯩꯅ ꯕꯦꯗꯁꯤꯠ ꯑꯣꯏꯅ ꯁꯤꯖꯤꯟꯅꯔꯦꯗꯅꯀꯣ꯫ ꯑꯗꯨꯒ ꯁꯤꯒꯤ ꯀꯕꯔꯁꯦ, ꯁꯤꯒꯤ ꯀꯕꯔꯁꯤꯗ ꯉꯥꯏꯔꯦ ꯑꯩꯅ ꯍꯧꯖꯤꯛ ꯌꯦꯡꯍꯟꯒꯗꯣꯏꯁꯦ꯫ ꯍꯣꯔꯦꯟ ꯑꯁꯤꯗꯒꯤꯗꯤ ꯌꯦꯡꯍꯜꯂꯛꯀꯦꯕꯀꯣ꯫ ꯁꯤ ꯁꯨꯃꯥꯏꯅ ꯂꯩ꯫ ꯑꯗꯨꯒ ꯁꯤꯒꯤ ꯀꯕꯔ ꯀꯩꯀꯥꯒꯗꯤ ꯂꯣꯏꯅ ꯐꯖꯩꯌꯦꯕꯀꯣ꯫ ꯑꯗꯣ ꯑꯩꯅ ꯃꯃꯥꯡꯒꯤ ꯃꯤꯁꯣ ꯍꯣꯜꯒꯤꯗ ꯌꯥꯎꯈꯤꯕ ꯑꯩꯒꯤ ꯕꯦꯗꯁꯤꯠꯇꯣ ꯈꯔ, ꯀꯩ ꯍꯥꯏꯒꯅꯤ, ꯕ꯭ꯂꯨ ꯆꯪꯕꯗꯣ, ꯑꯗꯨꯒꯤ ꯕꯦꯗꯁꯤꯠꯇꯣ ꯑꯗꯨꯗꯨꯒ ꯃꯥꯟꯅꯩꯕꯀꯣ꯫ ꯑꯗꯨꯒ ꯁꯦꯂꯔꯗꯤ ꯇꯣꯉꯥꯟ ꯇꯣꯉꯥꯟꯕꯅꯦꯕ ꯁꯤꯁꯦ꯫ ꯑꯩꯅ ꯑꯗꯨꯗꯒꯤ ꯆꯪꯉꯒ ꯂꯩꯍꯧꯗ꯭ꯔꯦꯕꯀꯣ꯫ ꯑꯗꯨꯁꯦ ꯁꯤꯒꯤ ꯕꯦꯗꯁꯤꯠꯁꯤꯗꯤ ꯑꯩꯅ ꯈꯤꯇꯪ ꯗꯤꯁꯑꯄꯣꯏꯟ ꯇꯧꯋꯦꯕꯀꯣ꯫ ꯁꯤꯗꯩꯁꯤꯗ ꯂꯩꯔꯦ ꯃꯥꯒꯤ ꯄ꯭ꯔꯣꯗꯛꯇꯣ꯫ ꯁꯤꯗꯩꯁꯤꯅ, ꯁꯤꯗꯅ ꯂꯥꯚꯦꯟꯗꯔ ꯑꯣꯏꯌꯦꯕꯀꯣ꯫ ꯑꯗꯨꯒ 420 ꯄꯤꯌꯦ ꯍꯧꯖꯤꯛꯁꯦ꯫ ꯂꯥꯚꯦꯟꯗꯔ ꯑꯣꯏꯌꯦ꯫ ꯑꯗꯨꯒ ꯂꯩꯔꯛꯄ ꯃꯇꯝꯗꯗꯤ, ꯂꯥꯛꯄ ꯃꯇꯝꯗꯗꯤ ꯁꯤꯁꯦ ꯄꯨꯔꯥ ꯂꯥꯚꯦꯟꯗꯔ ꯅꯠꯇꯦ, ꯋꯥꯏꯠ ꯑꯣꯏꯌꯦꯕꯀꯣ꯫ ꯑꯗꯣ ꯑꯩꯅ ꯋꯥꯏꯠꯁꯦ ꯑꯣꯏꯔꯒꯁꯨ ꯑꯗꯨꯝ ꯀꯩꯁꯨ ꯀꯥꯏꯗ꯭ꯔꯦ, ꯍꯜꯂꯔꯣꯏꯗꯤ ꯈꯜꯂꯦ꯫ ꯑꯗꯨꯒ ꯊꯥꯕꯒꯤ ꯈꯣꯠꯄꯒꯤ ꯌꯦꯡꯀꯥꯟꯗꯨꯗ ꯈꯔ ꯈꯤꯇꯪ ꯇꯦꯟꯕ ꯑꯃ ꯂꯩꯕꯗꯣ, ꯑꯗꯨ ꯈꯔ ꯑꯣꯏ꯫ ꯑꯗꯨꯒ ꯑꯩꯒꯤ ꯍꯥꯟꯅꯒꯤ ꯕ꯭ꯂꯨꯗꯨꯒ ꯈꯔ ꯇꯤꯡꯊꯣꯛꯑꯒ ꯌꯦꯡꯅꯔꯀꯥꯟꯗ ꯁ꯭ꯋꯥꯏꯃꯨꯛꯀꯨꯝꯕ ꯕ꯭ꯂꯨꯗꯨꯅ ꯍꯦꯜꯂꯦꯕꯀꯣ꯫ ꯑꯗꯣ ꯀꯤꯡ ꯁꯥꯏꯖꯅꯦ ꯑꯩꯅ ꯁꯦꯂꯦꯛ ꯇꯧꯔꯤꯗꯣ, ꯑꯗꯨꯏꯁꯨ ꯊꯥꯕ ꯈꯣꯠꯄꯗꯨ ꯌꯥꯔꯔꯣꯏꯅ ꯍꯟꯒꯦꯅ ꯈꯜꯂꯝꯕꯗꯣ, ꯑꯩꯒꯤ ꯋꯥꯏꯠꯇ ꯕꯦꯛꯗ꯭ꯔꯣꯞꯀꯤ ꯁꯤꯗꯩꯁꯤꯗ ꯀꯩꯅꯣ ꯑꯣꯏꯅ ꯁꯤꯖꯤꯟꯅꯅꯕ ꯁꯤꯒꯤ ꯀꯩꯅꯣꯁꯦ, ꯀꯩ ꯍꯥꯏꯇꯥꯔꯦ, ꯕꯦꯗꯤꯡ ꯑꯣꯏꯅ ꯑꯩꯅ ꯁꯨꯃꯥꯏꯅ ꯁꯦꯝꯃꯤꯁꯦ, ꯁꯤꯒꯤ ꯑꯩꯅ ꯋꯥꯏꯠ ꯑꯃ ꯄꯥꯝꯕꯀꯣ, ꯑꯗꯨꯒꯤ ꯋꯥꯏꯠꯁꯤꯒꯤ ꯑꯣꯏꯅ ꯑꯩꯅ ꯁꯤꯒꯤꯗꯤ ꯁꯤꯖꯤꯟꯅꯔꯦ꯫ ꯍꯟꯗ꯭ꯔꯦ, ꯍꯟꯒꯦ ꯍꯥꯏꯅ ꯈꯜꯂꯝꯕꯅꯦꯕꯀꯣ꯫ ꯑꯗꯣ ꯍꯧꯖꯤꯛꯇꯤ 420ꯗ ꯂꯩ꯫ ꯑꯩꯅ ꯃꯥꯒꯤ ꯁꯦꯜ ꯇꯧꯔꯤꯉꯩ ꯃꯇꯝꯗꯨꯗ ꯂꯩꯈꯤꯕꯅꯦꯕꯀꯣ, 378ꯇ ꯂꯩꯈꯤꯕ꯫ ꯅꯦꯛꯁꯇ ꯌꯦꯡꯉꯁꯤ꯫ ꯁꯤꯒꯤ ꯀꯩꯅꯣꯁꯦ ꯌꯥꯝꯅ ꯐꯖꯩꯌꯦ꯫ ꯁꯤꯒꯤ ꯕꯨꯙꯒꯤ ꯁꯦꯠ ꯑꯣꯐ ꯐꯥꯏꯚꯀꯤꯁꯦ, ꯁꯤ ꯃꯌꯥꯝꯅ ꯃꯤꯁꯣꯒꯤ ꯀꯩꯅꯣꯁꯦ ꯈꯔ ꯆꯪꯉꯒꯗꯤ ꯁꯤꯒꯤ ꯀꯩꯅꯣꯁꯦ ꯑꯗꯨꯝ ꯎꯅꯤꯕꯀꯣ, ꯊꯦꯠꯅꯅꯕꯁꯦ꯫ ꯁꯤꯒꯤꯁꯦ ꯑꯩ ꯊꯦꯠꯆꯟꯈ꯭ꯔꯦ꯫ ꯁꯤꯗꯒꯤ ꯑꯣꯏꯅ ꯌꯦꯡꯍꯜꯂꯛꯑꯒꯦ꯫ ꯊꯦꯠꯆꯟꯈꯤꯕꯗꯨꯗꯒꯤ ꯁꯤꯁꯦ ꯌꯥꯝꯅ ꯐꯖꯩ, ꯑꯗꯨꯒ ꯆꯥꯎꯁꯨ ꯆꯥꯎꯔꯒꯅꯦ, ꯈꯪꯗꯦ, ꯋꯥꯜꯗ ꯊꯦꯠꯄ ꯈꯣꯠꯄꯗꯣ ꯌꯥꯝꯅ ꯐꯖꯩ, ꯌꯥꯝꯅ ꯄꯤꯁ ꯑꯣꯏꯕꯗꯣ ꯑꯗꯨꯃꯥꯏꯅ ꯇꯧꯋꯦ꯫ ꯁꯤꯒꯤ ꯕꯨꯙꯒꯤ ꯁꯦꯠ ꯑꯣꯐ ꯐꯥꯏꯚꯁꯦ ꯁꯤꯒꯤ ꯋꯥꯜꯒꯤ ꯀꯩꯅꯣꯅꯦ, ꯑꯩꯈꯣꯏꯒꯤ ꯋꯥꯜ ꯍꯦꯡꯒꯤꯡꯒꯤ ꯑꯗꯨꯃꯥꯏꯅ ꯈꯤꯇꯪꯗꯤ ꯊꯤꯛꯇꯤ ꯑꯣꯏꯔꯒꯅꯦ, ꯃꯥꯒꯤ ꯀꯩꯅꯣꯗꯣ ꯃꯅꯤꯡꯗ ꯅꯞꯅꯅꯕ ꯑꯗꯨ ꯌꯥꯎꯔꯦꯗꯅꯀꯣ, ꯑꯗꯨꯒ ꯅꯞꯈꯤꯗꯣꯏꯅꯦꯕꯀꯣ꯫ ꯑꯗꯨ ꯁꯨꯃꯥꯏꯅ ꯑꯗꯨ ꯍꯥꯞꯆꯤꯟꯈ꯭ꯔꯦ꯫ ꯑꯗꯣ ꯑꯩꯅ ꯂꯩꯈꯤꯕꯒꯤ ꯄ꯭ꯔꯥꯏꯁꯁꯦ 286 ꯁꯤꯗꯩꯁꯤꯗ ꯂꯩꯈꯤꯕ꯫ ꯁꯤꯁꯤꯅꯦ ꯋꯥꯜꯗ ꯍꯥꯏꯁꯦ, ꯐꯖꯗ꯭ꯔꯥ? ꯁꯨꯃꯥꯏꯅ ꯂꯩꯔꯦ ꯃꯈꯥꯗꯅ꯫ ꯅꯦꯛꯁꯇꯅ ꯁꯤꯒꯤ ꯁꯜꯋꯥꯔ ꯁꯨꯠ ꯑꯃ ꯌꯥꯎꯔꯤꯁꯦ, ꯑꯩ ꯇ꯭ꯔꯥꯏ ꯇꯧꯗ꯭ꯔꯤ꯫ ꯉꯁꯤꯗꯤ ꯇ꯭ꯔꯥꯏ ꯑꯣꯟ ꯍꯣꯜ ꯇꯧꯔꯒꯨꯝꯁꯦꯕꯀꯣ꯫ ꯁꯤꯁꯦ ꯑꯩꯅ ꯅꯣꯡ ꯅꯤꯅꯤ ꯂꯩꯔꯀꯥꯟꯗꯨꯗ ꯚꯤꯗꯤꯑꯣ ꯇꯧꯕꯗ ꯃꯦꯀꯞꯀꯨꯝꯕꯗ ꯑꯗꯨ ꯁꯦꯠꯂꯛꯀꯦ꯫ ꯁꯤꯒꯤꯁꯤꯅ ꯀꯣꯇꯟ ꯉꯥꯛꯇꯅꯦꯕꯀꯣ꯫ ꯁꯤꯒꯤꯁꯤꯅ ꯇ꯭ꯔꯥꯎꯖꯔ ꯁꯨꯃꯥꯏꯅ ꯂꯩꯔꯦ꯫ ꯕꯦꯕꯤ ꯄꯤꯡꯛꯅꯦ ꯑꯗꯣ ꯒꯣꯜ ꯈꯤꯇꯪꯈꯛ ꯆꯪꯉꯦꯕꯀꯣ꯫ ꯁꯨꯃꯥꯏꯅ ꯂꯩꯗꯣꯏꯅꯦ꯫ ꯑꯗꯨꯒ ꯈꯨꯗꯥꯡꯒꯤ ꯁꯤ ꯂꯩꯔꯦꯗꯅ, ꯇꯕꯥ ꯇꯕꯥꯔꯒ ꯌꯥꯝ ꯐꯖꯕꯗꯣ ꯄꯤꯡꯛꯇꯣ꯫ ꯑꯗꯨꯒ ꯃꯥꯒꯤ ꯑꯅꯥꯔꯀꯂꯤꯒꯤ ꯃꯥꯒꯤ ꯐ꯭ꯂꯦꯌꯔꯁꯦ ꯌꯥꯝꯅ ꯍꯦꯟꯅ ꯑꯣꯏꯕꯗꯤ ꯅꯠꯇꯦ, ꯑꯗꯨ ꯑꯣꯏꯇꯥꯔꯁꯨ ꯑꯗꯨꯝ ꯑꯣꯏꯌꯦꯕꯀꯣ꯫ ꯑꯗꯣ ꯌꯥꯝ ꯐꯖꯩ, ꯅꯦꯛꯁ ꯚꯤꯗꯤꯑꯣꯁꯤꯡꯁꯤꯗ ꯇꯧꯔꯛꯀꯦ꯫ ꯑꯗꯨꯒ ꯁꯤꯁꯦ ꯁꯝꯃꯔꯒꯤ ꯑꯣꯏꯅ ꯂꯤꯠꯄ ꯈꯣꯠꯄꯒꯤꯗꯤ ꯅꯨꯡꯉꯥꯏꯅꯤ, ꯑꯗꯣ ꯋꯤꯟꯇꯔꯒꯤ ꯀꯩꯒꯤ ꯁꯨꯃꯥꯏꯅ ꯆꯪꯉꯛꯄ ꯃꯇꯝꯗ ꯂꯤꯠꯄꯗꯅ ꯀꯩꯁꯨ ꯑꯃꯨꯛ ꯇꯧꯔꯣꯏꯗꯣꯏꯁꯤꯅ ꯁꯨꯃꯥꯏꯅ ꯈꯨꯗꯥꯡꯒꯨꯝꯕ ꯀꯩꯒꯨꯝꯕ ꯌꯥꯎꯕꯅꯤꯅ ꯀꯩꯁꯨ ꯇꯧꯔꯣꯏꯕꯀꯣ꯫ ꯑꯗꯨꯅ ꯁꯤꯒꯤ ꯄ꯭ꯔꯥꯏꯁꯅ 520, ꯑꯦꯛꯖꯦꯛ 520꯫ ꯑꯗꯣ ꯁꯤꯒꯤ ꯄ꯭ꯔꯣꯗꯛꯇꯣ ꯂꯤꯡꯛꯇꯣ, ꯀꯣꯗꯇꯣ ꯑꯩ ꯍꯥꯞꯄꯝꯒꯦ ꯃꯈꯥꯒꯤ ꯗꯦꯁꯀ꯭ꯔꯤꯞꯁꯟ ꯕꯣꯛꯁꯇꯨꯗꯀꯣ꯫ ꯑꯗꯨꯒ ꯁꯥꯏꯠꯇꯅ ꯑꯩꯅ ꯂꯩꯈꯤꯕꯒꯤ ꯁ꯭ꯀ꯭ꯔꯤꯟꯁꯣꯠ ꯀꯩꯀꯥꯗꯣ ꯑꯗꯨ ꯍꯥꯞꯄꯝꯃꯒꯦ꯫ ꯅꯦꯛꯁꯀꯤꯁꯦ ꯑꯃꯨꯛ ꯌꯦꯡꯉꯁꯤ꯫ ꯇꯤ ꯁꯔꯠ ꯑꯅꯤꯁꯦ ꯌꯦꯡꯉꯁꯤ, ꯀꯣꯝꯕꯣ ꯄꯦꯛꯅꯦ, ꯃꯤꯟꯇ꯭ꯔꯥꯗꯒꯤ ꯂꯩꯕꯅꯦꯕꯀꯣ꯫ ꯁꯤꯒꯤ ꯕ꯭ꯔꯦꯟꯁꯤꯅ ꯔꯣꯗꯁꯇꯔꯒꯤꯅꯤ꯫ ꯁꯤꯒ ꯁꯤꯒꯁꯦ ꯑꯩꯁꯦ ꯁꯨꯗꯣꯛꯈ꯭ꯔꯕꯅꯤ ꯂꯤꯠꯅꯅꯕꯅ꯫ ꯁꯤꯃꯗꯤ ꯑꯩ ꯅꯍꯥꯟ ꯑꯃ ꯂꯤꯠꯈ꯭ꯔꯦꯕꯀꯣ, ꯌꯥꯝꯅ ꯅꯨꯡꯉꯥꯏ ꯁꯤꯁꯦ꯫ ꯑꯗꯣ ꯁꯨꯃꯥꯏꯅ V ꯑꯣꯏꯔꯒ ꯐꯖꯖꯥꯠꯅꯤ, ꯂꯤꯠꯄ ꯃꯇꯝꯗ ꯌꯥꯝ ꯐꯖꯩꯌꯦꯕꯀꯣ, ꯆꯝꯃ ꯀꯥꯟꯗꯨꯗ꯫ ꯐꯤꯗꯥ ꯀꯩꯀꯥꯁꯦ ꯅꯨꯡꯉꯥꯏꯌꯦ, ꯑꯗꯨꯒ ꯈꯤꯇꯪ ꯁ꯭ꯇ꯭ꯔꯦꯆꯤ ꯑꯣꯏꯕꯗꯣ ꯑꯗꯨꯃꯥꯏꯅ ꯈꯤꯇꯪꯗꯤ ꯑꯣꯏꯌꯦꯕꯀꯣ꯫ ꯑꯗꯨꯒ ꯂꯤꯠꯄ ꯃꯇꯝꯁꯦ ꯁꯤꯗ ꯏꯪ ꯏꯪ ꯂꯥꯎꯔꯒ ꯌꯥꯝꯅ ꯅꯨꯡꯉꯥꯏꯌꯦ꯫ ꯁꯤꯒꯤ ꯀꯩꯅꯣꯁꯦ ꯑꯌꯨꯛ ꯅꯨꯡꯗꯥꯡ ꯀꯩꯀꯩ ꯑꯗꯨꯝ ꯂꯤꯠꯄꯁꯨ ꯌꯥꯔꯦ, ꯍꯥꯏꯐꯦꯠꯇꯪ ꯇ꯭ꯔꯥꯎꯖꯔꯒꯨꯝꯕ ꯑꯃꯒ ꯁꯦꯠꯂꯒ ꯆꯠꯄ ꯈꯣꯠꯄꯗ ꯑꯗꯨꯝ ꯂꯤꯠꯂꯁꯨ ꯌꯥꯔꯦ꯫ ꯃꯥꯒꯤ MRPꯁꯤꯅ 404ꯗ ꯂꯩꯕ ꯁꯤꯒꯤ ꯑꯅꯤꯁꯦ꯫ ꯑꯗꯣ ꯑꯁꯤꯁꯦ ꯂꯥꯛꯄꯗꯒꯤꯅ ꯑꯩꯁꯦ ꯑꯃꯒ ꯑꯃꯨꯛ ꯂꯩꯌꯦꯕꯀꯣ, ꯑꯃꯗꯨꯅ ꯁꯤꯗꯩꯁꯤꯗ ꯂꯩꯔꯦ꯫ ꯁꯤꯁꯤꯒꯤ ꯋꯥꯏꯠꯁꯤꯒ ꯁꯤꯒꯤ ꯀꯂꯔꯁꯤꯒ, ꯁꯤ ꯀꯔꯤ ꯀꯂꯔ ꯍꯥꯏꯒꯅꯤ? ꯁꯤꯁꯤꯅ ꯑꯩꯈꯣꯏ ꯃꯥꯗꯁꯨ ꯌꯥꯝ ꯐꯖꯩ꯫ ꯁꯤꯁꯦ ꯑꯩꯅ ꯂꯤꯠꯂꯁꯨ ꯑꯗꯨꯝ ꯌꯥꯏ, ꯑꯩꯈꯣꯏ ꯃꯥꯗꯁꯨ ꯌꯥꯏ, ꯑꯗꯨꯅ ꯑꯩꯈꯣꯏ ꯃꯥꯗ ꯄꯤꯊꯣꯛꯈ꯭ꯔꯦ, ꯃꯉꯣꯟꯗ ꯌꯥꯝ ꯄꯛꯑꯦꯕꯀꯣ꯫ ꯑꯗꯨꯒ ꯁꯤꯒꯤꯁꯤꯅꯅꯦ ꯄ꯭ꯔꯥꯏꯁ ꯗ꯭ꯔꯣꯞ ꯇꯧꯔꯝꯕꯀꯣ, ꯑꯗꯨ ꯁꯤꯒꯤ MRPꯁꯤꯅ 360ꯗ꯫ ꯅꯦꯛꯁꯇ ꯁꯤꯒꯤ ꯀꯦꯝꯄꯁ ꯁꯨꯇ꯭ꯔꯒꯤ ꯇꯤ ꯁꯔꯠꯁꯤꯅꯦ꯫ ꯇꯤ ꯁꯔꯠꯁꯦ ꯈꯤꯇꯪ ꯀꯩꯅꯣ ꯑꯣꯏꯕ ꯍꯥꯏꯇꯥꯔꯦ, ꯁꯨꯃꯥꯏꯅ ꯈꯨꯗꯥꯡ ꯈꯔ ꯁꯥꯡꯕ ꯑꯣꯏꯕꯗꯣ, ꯑꯗꯨꯗꯨꯅ ꯂꯤꯠꯄꯗ ꯌꯥꯝꯅ ꯅꯨꯡꯉꯥꯏꯌꯦꯕꯀꯣ꯫ ꯑꯩꯒꯤ ꯁꯤꯒꯤ ꯚꯤꯗꯤꯑꯣꯗ, ꯑꯩꯒꯤ ꯚ꯭ꯂꯣꯒꯇ ꯍꯥꯏꯇꯥꯔꯦ, ꯑꯩꯈꯣꯏꯅ ꯄꯣꯠ ꯆꯩ ꯂꯩꯕ ꯆꯠꯄ ꯈꯣꯠꯄꯒꯤ ꯆꯥꯛꯀꯧꯕ ꯃꯌꯥꯒꯤ ꯑꯩ ꯍꯌꯦꯡ ꯔꯤꯂꯤꯁ ꯇꯧꯒꯦ ꯇꯧꯕꯅꯦ꯫ ꯑꯗꯨꯒꯤ ꯚꯤꯗꯤꯑꯣꯗꯨꯗ ꯑꯗꯨꯝ ꯎꯒꯅꯤꯕꯀꯣ꯫ ꯁꯤꯒꯤꯁꯦ ꯑꯗꯨꯝ ꯏꯆꯝ ꯆꯝꯕ ꯀꯩꯅꯣꯅꯦ, ꯇꯤ ꯁꯔꯠꯅꯦ꯫ ꯑꯗꯨꯒ ꯃꯥꯒꯤ ꯀꯩꯅꯣꯁꯤꯅ, ꯈꯨꯗꯥꯡꯁꯤꯅ ꯁꯨꯃꯥꯏꯅ ꯁꯥꯡꯗꯣꯏꯅꯦꯕꯀꯣ꯫ ꯑꯗꯨ ꯍꯥꯏꯕꯗꯤ ꯃꯥꯒꯤ ꯀꯂꯔꯁꯤꯅꯅꯦ, ꯑꯩꯈꯣꯏꯅ ꯑꯇꯣꯞꯄ ꯑꯃꯒ ꯄꯥꯕꯗ ꯈꯤꯇꯪ ꯃꯥꯁꯦ ꯀꯩꯅꯣꯁꯦ, ꯁ꯭ꯇꯥꯏꯜ ꯇꯧꯕ ꯌꯥꯕ ꯑꯣꯏꯕꯗꯣ, ꯑꯗꯨꯃꯥꯏꯅ ꯑꯣꯏꯌꯦꯕꯀꯣ꯫ ꯑꯗꯨꯒ ꯈꯪꯗꯦ, ꯂꯤꯠꯄ ꯈꯣꯠꯄꯗꯁꯨ ꯅꯨꯡꯉꯥꯏ꯫ ꯍꯧꯖꯤꯛꯇꯤ ꯈꯤꯇꯪ ꯏꯪꯂꯤ ꯏꯪꯂꯤ ꯇꯧꯔꯕꯅꯤꯅ ꯌꯥꯝꯅ ꯑꯊꯥꯕ ꯂꯤꯠꯄꯒꯤ ꯃꯍꯨꯠꯇꯅꯦ, ꯁꯤꯒꯤ ꯈꯤꯇꯪ ꯈꯨꯗꯥꯡꯒꯨꯝꯕ ꯁꯥꯡꯕ ꯁꯤꯒꯨꯝꯕꯁꯤꯅ ꯂꯤꯠꯄꯁꯦ ꯌꯥꯝꯅ ꯅꯨꯡꯉꯥꯏꯕ ꯑꯣꯏꯌꯦꯕꯀꯣ꯫ ꯁꯤꯒꯤ ꯄ꯭ꯔꯥꯏꯁꯅ 350ꯗ꯫ ꯁꯤꯒꯤ ꯕ꯭ꯔꯥꯟꯁꯦ ꯀꯦꯝꯄꯁ ꯁꯨꯇ꯭ꯔ꯫ ꯑꯗꯣ ꯀꯦꯝꯄꯁ ꯁꯨꯇ꯭ꯔꯁꯦ ꯃꯤꯟꯇ꯭ꯔꯥꯗ ꯌꯥꯝꯅ ꯊꯦꯡꯅꯩ, ꯑꯩ ꯑꯝꯇ ꯂꯩꯗ꯭ꯔꯤꯁꯤꯅ ꯑꯍꯥꯟꯕꯅꯦꯕꯀꯣ꯫ ꯑꯗꯣ ꯌꯥꯝꯅ ꯅꯨꯡꯉꯥꯏꯔꯝꯃꯦ꯫ ꯑꯗꯣ ꯁꯤꯁꯤꯒꯤ ꯀꯂꯔꯒꯨꯝꯕ ꯀꯔꯤ ꯀꯔꯤ ꯈꯤꯇꯪ ꯈꯦꯠꯅꯕ ꯈꯣꯠꯄꯗꯅꯦ, ꯑꯩ ꯑꯃꯅꯤꯁꯨ ꯁꯨꯝ ꯌꯦꯡꯉꯝꯃꯤꯅꯦꯕꯀꯣ꯫ ꯂꯤꯠꯄ ꯅꯨꯡꯉꯥꯏꯕꯅꯤꯅ ꯑꯩꯗꯤ ꯁꯨꯃꯥꯏꯅ ꯌꯥꯝ ꯂꯩꯒꯜꯂꯦ ꯄꯣꯠꯁꯦ, ꯀꯝꯐꯣꯔꯇꯦꯕꯜ ꯑꯣꯏꯕꯗꯣ꯫ ꯅꯦꯛꯁꯇ ꯂꯤꯞꯁꯇꯤꯛꯁꯦ ꯌꯦꯡꯁꯦꯀꯣ꯫ ꯂꯣꯔꯤꯌꯦꯜꯒꯤ ꯀꯂꯔ ꯔꯤꯆ ꯃꯣꯏꯁ ꯃꯦꯠ ꯂꯤꯞꯁꯇꯤꯛꯅꯦ꯫ ꯑꯗꯣ ꯑꯩꯒꯤ ꯁꯦꯠꯁꯤꯅ 297 ꯇꯦꯔꯥꯀꯣꯇꯥ꯫ ꯁꯤꯒꯤ ꯁꯦꯠꯁꯦ ꯑꯩꯅ ꯀꯨꯏꯔꯕꯅꯤ ꯄꯥꯝꯃꯛꯄ꯫ ꯑꯩꯒꯤ ꯁꯤ ꯂꯩꯈꯤꯕꯁꯤꯅ 375ꯇ ꯂꯩꯈꯤꯕꯅꯦꯕꯀꯣ꯫ ꯑꯗꯣ ꯃꯥꯒꯤ ꯀꯩꯅꯣꯁꯦ ꯌꯦꯡꯁꯤ, ꯀꯂꯔꯁꯦ ꯑꯩꯒꯤ ꯑꯗꯨꯝ ꯅ꯭ꯌꯨꯠ ꯑꯣꯏꯕ ꯀꯂꯔꯁꯤꯡꯗꯨꯅꯤ꯫ ꯑꯩꯅ ꯈꯪꯗꯦ, ꯌꯥꯝꯅ ꯄꯥꯝꯃꯤ ꯁꯤꯒꯤ ꯀꯂꯔꯁꯦ꯫ ꯍꯧꯖꯤꯛ ꯇꯩꯔꯤꯁꯤꯅꯦ ꯁꯤꯁꯦ꯫ ꯐꯖꯗ꯭ꯔꯣ ꯌꯥꯝꯅ? ꯍꯥꯏꯗꯤ ꯃꯤꯠꯁꯦ ꯈꯤꯇꯪ ꯁ꯭ꯃꯣꯀꯤ ꯇꯧꯕ ꯑꯗꯨꯒꯨꯝꯕ ꯇꯧꯔꯛꯄ ꯃꯇꯝꯗꯨꯗꯅꯦ ꯁꯤꯁꯦ ꯇꯩꯕ ꯐꯖꯅꯤ꯫ ꯅꯠꯇ꯭ꯔꯒꯅ ꯑꯩꯈꯣꯏꯒꯤ ꯑꯗꯨꯝ ꯆꯠꯊꯣꯛ ꯈꯣꯠꯇꯣꯛꯄꯗ ꯁ꯭ꯋꯥꯏꯗ ꯌꯥꯝꯅ ꯆꯝꯅ ꯆꯠꯄꯗ ꯂꯩꯗꯅꯀꯣ, ꯈꯤꯇꯪ ꯂꯤꯞꯁꯇꯤꯛ ꯑꯃ ꯇꯩꯅꯤꯡꯕꯗꯣ, ꯑꯗꯨꯒꯨꯝꯕꯗ ꯇꯩꯕꯗꯁꯨ ꯌꯥꯝꯅ ꯐꯖꯅꯤ꯫ ꯑꯗꯨꯒ ꯃꯣꯏꯁ ꯃꯦꯠ ꯍꯥꯏꯕꯁꯦ ꯑꯗꯨꯝ ꯑꯣꯏꯌꯦꯕꯀꯣ꯫ ꯍꯥꯏꯕꯗꯤ ꯌꯥꯝꯅ ꯃꯦꯇꯤꯐꯥꯏꯠ ꯑꯣꯏꯕꯗꯨꯁꯨ ꯅꯠꯇꯦ, ꯌꯥꯝꯅ ꯁꯥꯏꯟ ꯇꯧꯕꯗꯨꯁꯨ ꯅꯠꯇꯦ꯫ ꯑꯗꯨꯃꯥꯏꯅ ꯃꯔꯛꯇꯨꯗ ꯈꯤꯇꯪ ꯃꯣꯏꯆꯔꯥꯏꯁꯇꯤ ꯑꯗꯨꯝ ꯇꯧꯔꯒ ꯂꯩ꯫ ꯈꯤꯇꯪ ꯑꯩꯈꯣꯏꯅ ꯍꯥꯟꯅ ꯂꯤꯞ ꯕꯥꯝ ꯑꯃ ꯇꯩꯔꯒ ꯂꯩꯕꯅꯤꯅ꯫ ꯑꯗꯨꯒꯤ ꯁꯤꯒꯤ ꯀꯂꯔꯁꯤꯅꯦ꯫ ꯑꯩ ꯈꯤꯇꯪ ꯁ꯭ꯋꯥꯠꯆ ꯇꯧꯗ꯭ꯔꯁꯨ ꯌꯥꯒꯗ꯭ꯔꯥꯅ ꯈꯜꯂꯦ, ꯍꯥꯏꯕꯗꯤ ꯀꯩꯅꯣꯗ, ꯆꯤꯟꯁꯤꯗꯩꯁꯤꯗ ꯇꯩꯔꯒ ꯎꯔꯕꯅꯤꯅ꯫ ꯐꯖꯗ꯭ꯔꯥ ꯌꯥꯝꯅ? ꯅꯦꯛꯁꯇꯅ ꯁꯤꯒꯤ ꯀꯩꯅꯣꯁꯤꯡꯁꯦ, ꯐꯦꯁꯦꯁ ꯀꯦꯅꯗꯥꯒꯤ ꯁꯤꯒꯤ ꯂꯤꯞꯁꯇꯤꯛꯁꯤꯡꯁꯦ ꯌꯦꯡꯁꯦ꯫ ꯑꯜꯇꯦꯝ ꯄ꯭ꯔꯣꯗꯨꯅꯤ ꯃꯥꯒꯤ꯫ ꯁꯨꯃꯥꯏꯅ ꯇꯧꯔꯒ ꯔꯤꯇ꯭ꯔꯦꯛꯇꯦꯕꯜ ꯑꯣꯏꯕꯅꯤ꯫ ꯁꯤꯗ ꯑꯃ ꯂꯩꯔꯦꯅꯀꯣ ꯀꯂꯔꯁꯦ, ꯑꯗꯨꯒ ꯀꯂꯔ ꯑꯅꯤꯁꯦ ꯐꯖꯗ꯭ꯔꯥ? ꯇꯣ, ꯍꯧꯖꯤꯛꯀꯤ ꯀꯂꯔ ꯑꯅꯤꯗꯨꯁꯤꯅ ꯄꯤꯡꯛ, ꯑꯗꯨꯒ ꯁꯤꯅ ꯕ꯭ꯔꯥꯎꯟꯗꯣ꯫ ꯑꯗꯣ ꯁꯤꯒꯤꯅꯦ, ꯐꯦꯁꯦꯁ ꯀꯦꯅꯗꯥꯒꯤ ꯁꯤꯁꯤꯒꯤ ꯄ꯭ꯔꯥꯏꯁꯁꯦ 799 ꯄꯤꯕꯀꯣ ꯁꯤꯁꯦ꯫ ꯑꯗꯒꯤ ꯂꯤꯞꯁꯇꯤꯛ ꯈꯜꯂꯤꯉꯩꯁꯤꯗ ꯁꯤꯒꯤ ꯃꯦꯕꯂꯤꯟꯒꯤ New York Sensational Liquid Matte Lipstick ꯁꯤꯁꯤꯒꯤ ꯁꯦꯠꯁꯤꯅ ꯃꯦꯠ ꯏꯖꯤ 11 ꯀꯣ꯫ ꯑꯩꯅ ꯂꯩꯈꯤꯕꯒꯤ ꯄ꯭ꯔꯥꯏꯁꯁꯦ 261꯫ ꯐꯖꯗ꯭ꯔꯥ ꯁꯤꯁꯤꯁꯨ? ꯑꯗꯨ ꯃꯥꯁꯛ ꯎꯞꯄ ꯈꯣꯠꯄ ꯇꯧꯔꯒ ꯆꯠꯊꯣꯛꯄꯗ ꯑꯗꯨꯝ ꯇꯩꯕꯗ ꯅꯨꯡꯉꯥꯏꯕ ꯑꯣꯏꯕꯗꯣ ꯑꯗꯨꯃꯥꯏꯅ ꯑꯣꯏ꯫ ꯑꯗꯨꯒ ꯍꯥꯟꯅꯗꯤ ꯂꯤꯞ ꯕꯥꯝꯒꯨꯝꯕ ꯑꯃ ꯇꯩꯕꯤ ꯇꯥꯔꯦꯀꯣ꯫ ꯑꯗꯨ ꯁꯤꯒꯤ ꯀꯩꯅꯣꯁꯦ ꯌꯥꯝꯅ ꯍꯣꯡꯅꯁꯨ ꯐꯪꯉꯤ꯫ ꯑꯩꯅ ꯁꯦꯜꯒꯤꯗ ꯐꯪꯕ ꯂꯩꯍꯧꯕꯅꯤꯅꯀꯣ꯫ ꯁꯤꯒꯤ ꯂꯩꯔꯦ꯫ ꯑꯩꯅ ꯅꯦꯜ ꯄꯣꯂꯤꯁꯁꯤꯡꯁꯦ, ꯁꯤꯒꯤ ꯅꯦꯜ ꯄꯣꯂꯤꯁꯁꯤꯡꯁꯦ ꯃꯦꯠ ꯅꯦꯜ ꯄꯣꯂꯤꯁ ꯌꯥꯎꯔꯦ꯫ ꯁꯤ ꯄꯔꯄꯜꯗꯒꯤ ꯂꯩꯕ ꯁꯤ ꯅꯦꯜ ꯄꯣꯂꯤꯁꯁꯦ, ꯁꯤꯁꯦ ꯃꯥꯒꯤ MRPꯗꯤ 100 ꯄꯤꯕꯀꯣ, ꯑꯗꯨꯒ ꯑꯩꯅ ꯂꯩꯈꯤꯕ ꯃꯇꯝꯗꯗꯤ 78 ꯄꯤꯕꯀꯣ꯫ ꯑꯗꯣ ꯁꯤꯁꯤꯃ ꯂꯩꯔꯦ꯫ ꯁꯤ ꯌꯥꯝ ꯐꯖꯩ ꯀꯂꯔꯁꯦ꯫ ꯑꯗꯣ ꯃꯣꯏꯅ ꯎꯠꯄ ꯃꯇꯝꯗꯗꯤ ꯁꯨꯃꯥꯏꯅ ꯌꯥꯝꯅ ꯑꯩꯈꯣꯏꯒꯤ ꯆꯣꯀ꯭ꯂꯦꯇꯤ ꯑꯣꯏꯕ ꯀꯂꯔꯗꯣ ꯑꯗꯨꯃꯥꯏꯅ ꯑꯣꯏꯌꯦꯕꯀꯣ꯫ ꯑꯗꯨꯒ ꯈꯤꯇꯪꯗꯤ ꯈꯦꯠꯅꯩ, ꯑꯗꯨ ꯑꯣꯏꯇꯥꯔꯁꯨ ꯌꯥꯝ ꯐꯖꯩ ꯁꯤꯁꯨ꯫ ꯁꯤꯃꯗꯤ ꯌꯥꯔꯝꯗ꯭ꯔꯦ꯫ ꯁꯤꯃꯁꯨ ꯃꯦꯠꯅꯦꯕꯀꯣ ꯑꯩꯅ ꯂꯩꯔꯤꯁꯦ꯫ ꯑꯗꯨꯒ ꯃꯣꯏꯅ ꯑꯩꯅ ꯂꯩꯔꯤꯕ ꯀꯂꯔꯁꯤꯒ ꯂꯥꯛꯏꯁꯤꯒꯁꯨ ꯌꯥꯝ ꯈꯦꯠꯅꯕ꯫ ꯑꯗꯨꯒꯤ ꯃꯊꯛꯇꯨꯗ ꯁꯤꯁꯦ ꯀꯪꯉꯒꯁꯨ ꯂꯥꯛꯄ ꯑꯗꯨꯃꯥꯏꯅ ꯇꯧꯋꯦꯕꯀꯣ꯫ ꯑꯗꯣ ꯁꯨꯃꯥꯏꯅ ꯃꯄꯥꯟꯗ ꯁꯨꯃꯥꯏꯅ ꯇꯩꯔꯤꯕ ꯃꯌꯥꯝꯁꯦ ꯎꯔꯦꯅ, ꯁꯨꯃꯥꯏꯅ ꯏꯀꯪ ꯀꯪꯉꯒ ꯂꯥꯛꯑꯦꯕ꯫ 100 ꯄꯤꯔꯒ 79ꯗꯅꯦꯕꯀꯣ꯫ ꯑꯗꯒꯤ ꯕꯦꯂꯥ ꯚꯣꯁꯀꯤ ꯁꯤꯒꯤ ꯅꯦꯜ ꯄꯣꯂꯤꯁꯁꯦ, ꯁꯤꯁꯤꯃꯒ, ꯁꯤꯁꯤꯅ 99 ꯄꯤ, 52ꯗ ꯂꯩꯕꯀꯣ꯫ ꯑꯗꯨ ꯌꯥꯝꯕꯅꯤꯅ ꯑꯩ ꯁꯨꯃꯥꯏꯅ ꯑꯣꯏꯅ ꯇꯧꯔꯛꯑꯒꯦ꯫ ꯑꯗꯨꯒ ꯁꯤꯒꯤ ꯕꯦꯂꯥ ꯚꯣꯁꯀꯤ ꯁꯤꯃꯔ, ꯁꯤꯒꯤ ꯄꯤꯡꯛꯁꯤꯁꯨ ꯌꯥꯝꯅ ꯐꯖꯩ꯫ ꯑꯩꯅ ꯉꯔꯥꯡ ꯅꯍꯥꯟꯒꯤ ꯚꯤꯗꯤꯑꯣꯗ ꯇꯩꯕꯅꯦ꯫ ꯁꯤꯁꯨ 99 ꯄꯤꯔꯒ 52ꯗ ꯂꯩꯕꯅꯤ꯫ ꯑꯗꯨꯒ ꯕ꯭ꯂꯨꯒꯤ ꯑꯃꯗꯤ ꯑꯩꯅ ꯄꯨꯂꯞ ꯅꯦꯜ ꯄꯣꯂꯤꯁ ꯍꯥꯞꯐꯝꯗ ꯌꯥꯎꯈ꯭ꯔꯦ, ꯑꯩꯁꯦ ꯄꯨꯊꯣꯔꯛꯇ꯭ꯔꯦ꯫ ꯑꯗꯨꯒꯅꯦ, ꯁꯤꯁꯤꯗ ꯐꯖꯕ ꯑꯃꯁꯨ ꯌꯥꯎꯔꯤꯌꯦ꯫ ꯇꯣ, ꯀꯂꯔꯁꯦ ꯒ꯭ꯂꯣꯁꯤ ꯄꯦꯟꯠ ꯑꯣꯏꯕ, ꯁꯤꯁꯦ 75 ꯄꯤꯕꯀꯣ, 59ꯗ ꯂꯩꯔꯦ꯫ ꯑꯗꯨꯒ ꯁꯤꯒꯤ ꯕꯦꯂꯥ ꯚꯣꯁꯀꯤ ꯈꯤꯇꯪ ꯕ꯭ꯔꯥꯎꯟ ꯑꯣꯏꯕ, ꯈꯤꯇꯪ ꯁꯤꯃꯔ ꯑꯣꯏꯕ, ꯁꯤꯁꯨ ꯃꯥꯏ ꯑꯗꯨꯝ MRP ꯑꯗꯨꯝ 99 ꯑꯣꯏꯔꯒ 52 ꯁ꯭ꯋꯥꯏꯋꯥꯏꯗ ꯑꯗꯨꯝ ꯑꯣꯏꯌꯦꯕꯀꯣ꯫ ꯄꯣꯂꯤꯁꯁꯦ ꯅꯤꯄꯥꯟꯅꯦꯕꯀꯣ, ꯑꯗꯣ ꯑꯩꯁꯦ ꯍꯥꯞꯆꯤꯟꯈꯤꯕꯁꯨ ꯌꯥꯎꯔꯦ, ꯑꯗꯨꯝ ꯀꯩꯁꯨ ꯀꯥꯏꯗꯦ, ꯀꯣꯟꯅ ꯑꯩꯒꯤ ꯚꯤꯗꯤꯑꯣꯗ ꯀꯩꯗ ꯑꯗꯨꯝ ꯌꯦꯡꯉꯁꯦ꯫ ꯑꯩꯁꯦ ꯄꯨꯊꯣꯔꯛꯇ꯭ꯔꯦ꯫ ꯁꯤꯈꯩꯁꯦ ꯂꯩꯔꯦ꯫ ꯅꯦꯛꯁ, ꯁꯤꯒꯤ ꯕ꯭ꯂꯥꯎꯁꯁꯤꯅꯦ꯫ ꯕ꯭ꯂꯥꯎꯁꯁꯦ ꯑꯩ ꯅꯍꯥꯟ ꯂꯥꯛꯄꯅꯦꯕꯀꯣ, ꯉꯁꯥꯏ ꯇ꯭ꯔꯥꯏ ꯇꯧꯗ ꯉꯥꯏꯔꯤ꯫ ꯁꯤꯒꯤꯁꯦ ꯐꯗꯤ ꯌꯥꯝ ꯐꯖꯩꯌꯦꯕ ꯁꯤꯒꯤ ꯕ꯭ꯂꯥꯎꯁꯁꯦ꯫ ꯑꯗꯨꯒ ꯇꯨꯡꯗꯅ ꯁꯨꯃꯥꯏꯅ ꯂꯥꯛꯑꯒꯅꯦ, ꯇꯨꯡꯗꯅ ꯁꯤꯁꯦ ꯁꯨꯃꯥꯏꯅꯗꯪ ꯀꯤꯗꯣꯏꯅꯦꯕ꯫ ꯑꯗꯣ ꯁꯤꯒꯤ ꯁꯥꯏꯖꯁꯦ ꯑꯩꯉꯣꯟꯗꯒꯤ ꯁꯥꯏꯖꯁꯦ ꯑꯃ ꯆꯥꯎꯈꯠꯄ ꯃꯥꯜꯂꯦꯕꯀꯣ꯫ ꯑꯗꯨꯒ ꯁꯤꯒꯤꯁꯦ ꯑꯩꯅ ꯀꯩꯅꯣꯒꯨꯝꯕ ꯑꯩꯈꯣꯏꯒꯤ ꯈꯤꯇꯪ ꯁꯦꯝꯗꯣꯛꯄ ꯈꯣꯠꯄ ꯇꯧꯔꯒꯁꯨꯅꯦ, ꯁ꯭ꯋꯥꯏꯒꯤ ꯐꯤꯠꯇꯤꯡꯁꯦ ꯌꯥꯝ ꯐꯖꯗꯕ ꯍꯥꯏꯇꯥꯔꯦ꯫ ꯁ꯭ꯋꯥꯏꯗꯒꯤ ꯍꯧꯅ ꯇꯥꯏꯁꯟꯕꯒꯤ ꯁꯦꯝꯕ ꯈꯣꯠꯄꯒꯨꯝꯕ ꯑꯃ ꯆꯪꯒꯗꯣꯔꯤꯕꯀꯣ ꯁꯤꯒꯤ ꯕ꯭ꯂꯥꯎꯁꯁꯦ꯫ ꯑꯗꯨꯅ ꯑꯩꯁꯦ ꯈꯤꯇꯪ ꯍꯟꯗꯣꯛꯁꯤꯔꯥ, ꯐꯤꯠꯇꯤꯡꯁꯦ ꯈꯤꯇꯪ ꯃꯑꯣꯡ ꯇꯥꯗꯦꯕ, ꯈꯤꯇꯪ ꯍꯟꯗꯣꯛꯁꯤꯔꯥ ꯅꯠꯇ꯭ꯔꯒꯅ ꯈꯤꯇꯪ ꯈꯨꯠ ꯊꯥꯗꯔꯒ ꯁꯦꯝꯗꯣꯛꯄ ꯈꯣꯠꯄ ꯇꯧꯁꯤꯔꯥ ꯑꯃꯨꯛꯁꯨ ꯈꯟꯕꯀꯣ꯫ ꯑꯗꯣ ꯁꯤꯒꯤꯁꯦ ꯁꯦꯝꯈ꯭ꯔꯀꯥꯟꯗ ꯁ꯭ꯋꯥꯏꯒꯤꯁꯦ ꯑꯃꯨꯛ ꯐꯖꯔꯣꯏꯗ꯭ꯔꯥ ꯑꯗꯨꯁꯨ ꯑꯃꯨꯛ ꯈꯜꯂꯦꯕꯀꯣ꯫ ꯅꯦꯛ ꯂꯥꯏꯟꯁꯦ ꯐꯗꯤ ꯌꯥꯝꯅ ꯐꯖꯩ ꯁꯤꯁꯦ ꯂꯤꯠꯄꯗ, ꯑꯗꯨꯒ ꯅꯦꯛ ꯂꯥꯏꯟꯁꯦ ꯌꯥꯝꯅ ꯐꯤꯠꯇꯤꯡ ꯑꯣꯏꯕ ꯑꯃ ꯂꯩꯗꯥꯏꯅꯦꯀꯣ, ꯑꯗꯨꯃꯥꯏꯅꯒ ꯈꯔ ꯇꯧꯗꯦꯕ, ꯈꯤꯇꯪ ꯁꯨꯃꯥꯏꯅ ꯁꯨꯔꯖꯥ ꯁꯨꯔꯖꯥ ꯈꯔ ꯇꯧꯋꯦꯕꯀꯣ꯫ ꯑꯗꯣ ꯑꯩ ꯍꯥꯏꯐꯦꯠꯇꯪ ꯍꯌꯦꯡ ꯐꯥꯏꯅꯦꯜ ꯇꯧꯈꯤꯒꯦ, ꯑꯗꯨꯒ ꯌꯥꯗ꯭ꯔꯒꯅ ꯑꯗꯨꯝ ꯔꯤꯇꯔꯟ ꯇꯧꯊꯣꯛꯈ꯭ꯔꯒ ꯂꯣꯏꯔꯦ, ꯅꯠꯇ꯭ꯔꯥ? ꯁꯤꯖꯤꯟꯅꯕꯗ ꯑꯩꯈꯣꯏꯗ ꯃꯑꯣꯡ ꯇꯥꯔꯣꯏꯗꯕ ꯄꯣꯠꯇꯣ ꯊꯝꯖꯤꯜꯂꯨꯗꯅ ꯀꯥꯟꯅꯗꯦꯕꯀꯣ꯫ ꯑꯗꯣ ꯃꯥꯒꯤ ꯄ꯭ꯔꯥꯏꯁꯇꯨꯕꯨꯗꯤ ꯀꯩꯁꯨ ꯌꯥꯝ ꯌꯥꯝꯕ ꯅꯠꯇꯦ, 340 ꯑꯣꯏꯗꯣꯏꯅꯦ, 338 ꯄꯤꯕꯀꯣ꯫ ꯑꯗꯣ ꯁꯥꯏꯖ ꯅꯨꯡ ꯀꯩꯀꯔꯥꯗꯤ ꯑꯝꯇ ꯂꯩꯇ꯭ꯔꯦ, ꯅꯣꯠ ꯑꯦꯕꯥꯏꯂꯦꯕꯜꯅꯦ ꯁꯤ ꯍꯧꯖꯤꯛ ꯂꯩꯔꯤꯁꯦ ꯁꯥꯏꯖ ꯃꯌꯥꯝꯁꯦ꯫ ꯀꯂꯔ ꯑꯣꯞꯁꯟꯗꯤ ꯌꯥꯝꯅ ꯂꯩꯈꯤꯕꯅꯦ ꯑꯩꯅ ꯂꯩꯈꯤꯕ ꯃꯇꯝꯗꯨꯗ, ꯑꯗꯣ ꯑꯩꯉꯣꯟꯗꯗꯤ ꯐꯤꯠꯇꯤꯡꯒꯤ ꯄ꯭ꯔꯣꯕ꯭ꯂꯦꯝ ꯂꯩ꯫ ꯑꯗꯣ ꯃꯌꯥꯝ ꯂꯩꯈꯤꯕ ꯃꯌꯥꯝꯅꯗꯤ ꯑꯗꯨꯝ ꯀꯩꯁꯨ ꯇꯧꯗꯕ꯭ꯔꯥ ꯈꯪꯗꯦ꯫ ꯂꯤꯠꯄ ꯈꯣꯠꯄꯒꯤꯗꯤ ꯑꯗꯨꯝ ꯂꯣꯏꯅ ꯅꯨꯡꯉꯥꯏꯌꯦꯕꯀꯣ, ꯃꯥꯒꯤ ꯐꯤꯗꯥꯒꯤꯗꯣ ꯌꯥꯝꯅ ꯑꯌꯨꯕ ꯑꯗꯨ ꯑꯗꯥ ꯀꯩꯝꯇ ꯂꯩꯇꯦ꯫ ꯑꯗꯨꯑꯣꯏꯁꯨ ꯐꯤꯠꯇꯤꯡꯗꯣ ꯈꯤꯇꯪ ꯃꯑꯣꯡ ꯇꯥꯗꯕ꯭ꯔꯥꯅ ꯈꯜꯂꯦ꯫ ꯁꯤꯒꯤ ꯕ꯭ꯂꯥꯎꯁꯁꯤꯃ ꯂꯩꯔꯦ꯫ ꯑꯗꯨꯒ ꯕ꯭ꯂꯥꯎꯁ ꯑꯃꯅ ꯔꯦꯗ ꯀꯂꯔꯅꯦꯕꯀꯣ, ꯑꯗꯨꯗꯨꯗꯤ ꯁꯤꯗꯩꯁꯤꯗ ꯑꯩ ꯄꯨꯊꯣꯔꯛꯇ꯭ꯔꯦ, ꯃꯊꯪꯒꯤ ꯚꯤꯗꯤꯑꯣꯗ ꯑꯣꯏꯅ ꯎꯠꯂꯛꯀꯦꯕ꯫ ꯅꯦꯛꯁꯀꯤ ꯁꯤꯃꯗꯤ ꯑꯩꯒꯤ ꯌꯥꯝꯅ ꯐꯦꯕꯔꯥꯏꯠ ꯑꯣꯏꯕ ꯀꯩꯅꯣꯅꯦ, ꯍꯥꯏꯗꯤ ꯋꯤꯟꯇꯔꯁꯤꯒ ꯌꯥꯝꯅ ꯃꯔꯤ ꯂꯩꯅꯅꯀꯣ꯫ ꯁꯤꯁꯦ, ꯇꯣ ꯁꯤꯁꯦ ꯄꯣꯂꯔ ꯁꯨꯠꯇꯣ꯫ ꯃꯥꯒꯤ ꯑꯗꯨꯝ ꯃꯤꯁꯣ ꯑꯗꯨꯝ ꯆꯪꯕ ꯃꯤꯅꯗꯤ ꯑꯗꯨꯝ ꯈꯪꯉꯝꯒꯅꯤꯕꯀꯣ, ꯁꯤꯒꯤ ꯄꯣꯂꯔ ꯁꯨꯠꯁꯦ ꯑꯗꯨꯝ ꯊꯦꯡꯅꯔꯝꯒꯅꯤ꯫ ꯃꯥꯒꯤ ꯁꯤꯒꯤ ꯐꯨꯔꯤꯠꯁꯦ ꯂꯩꯔꯦꯗꯅꯀꯣ, ꯀꯩꯅꯣꯁꯦ, ꯁ꯭ꯋꯦꯠ ꯁꯔꯠꯀꯨꯝꯕ ꯃꯥꯟꯕ ꯈꯤꯇꯪ ꯄꯨꯜꯑꯣꯚꯔꯁꯦ꯫ ꯁꯨꯃꯥꯏꯅ ꯐꯠ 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 ꯂꯤꯠꯁꯟꯕꯤ ꯁꯤꯁꯤꯃ ꯂꯩꯔꯦꯗꯅ꯫ ꯈꯣꯡꯒ꯭ꯔꯥꯎꯗꯨꯅ ꯁꯤ ꯁꯨꯃꯥꯏꯅ ꯂꯩꯔꯦ, ꯁꯤꯒꯤ ꯁꯨꯠꯅꯤ꯫ ꯋꯤꯟꯇꯔꯗꯗꯤ ꯁꯤ ꯌꯥꯝꯅ ꯅꯨꯡꯉꯥꯏꯅꯤꯗꯅꯀꯣ, ꯁꯤꯁꯦ ꯁꯦꯠꯄ꯫ ꯑꯩꯗꯤ ꯁꯤꯒꯨꯝꯕꯒꯤ ꯐꯤꯗꯥ, ꯑꯗꯒꯤ ꯁ꯭ꯋꯦꯇꯔ ꯑꯣꯏꯔꯣ, ꯑꯃ ꯑꯣꯏꯔꯣ, ꯁꯨꯃꯥꯏꯅ ꯈꯤꯇꯪ ꯃꯣꯟꯕ ꯀꯩꯗꯧꯕ, ꯁꯤꯒꯨꯝꯕꯁꯦ ꯌꯥꯝꯅ ꯄꯥꯝꯃꯦꯕꯀꯣ꯫ ꯑꯗꯣ ꯁꯤꯒꯤ ꯁꯨꯠꯁꯦ ꯂꯥꯛꯄꯁꯦ ꯌꯥꯝ ꯍꯔꯥꯎꯋꯦ ꯑꯩꯗꯤ꯫ ꯁꯤꯒꯤ ꯄꯣꯂꯔ ꯁꯨꯠꯁꯦ ꯀꯂꯔ ꯌꯥꯝꯅ ꯊꯣꯛꯄꯅꯦ, ꯌꯥꯝ ꯐꯦꯕꯔꯥꯏꯠꯅꯤ ꯁꯤꯁꯦ꯫ ꯁꯤꯒꯤ ꯃꯌꯥꯝ ꯃꯔꯛꯁꯤꯗꯒꯤ ꯍꯧꯖꯤꯛ ꯑꯗꯨꯝ ꯁꯤꯖꯤꯟꯅꯕ ꯌꯥꯕꯗꯣ ꯑꯗꯨꯗꯨꯅꯦꯕꯀꯣ꯫ ꯁꯤꯃ ꯂꯩꯔꯦ꯫ ꯅꯦꯛꯁꯀꯤ ꯁꯤꯁꯨ ꯑꯩꯒꯤ ꯌꯥꯝꯅ ꯐꯦꯕꯔꯥꯏꯠꯅꯦ꯫ ꯁꯤꯒꯤꯁꯦ H&Mꯒꯤ ꯈꯣꯡꯎꯞꯅꯦꯕꯀꯣ꯫ ꯑꯗꯣ ꯈꯣꯡꯎꯞꯁꯦ ꯑꯩꯅ ꯍꯦꯛ ꯎꯕꯁꯦ, ꯑꯍꯥꯟꯕ ꯎꯕꯁꯦ ꯑꯩꯁꯦ ꯌꯥꯝ ꯄꯥꯝꯃꯕ꯫ ꯈꯨꯐꯖ ꯑꯃ ꯇꯧꯖꯥꯠꯅꯤ ꯁꯤꯁꯦ꯫ ꯇꯧ, ꯐꯖꯗ꯭ꯔꯣ? ꯑꯩꯅ ꯇꯣꯡꯕ ꯈꯣꯠꯄ ꯑꯗꯨꯗꯣ ꯎꯠꯂꯔꯣꯏꯒꯦ, ꯑꯩ ꯈꯣꯡꯗꯣ ꯌꯥꯝ ꯊꯤꯕꯅꯤꯅꯅꯦ꯫ ꯑꯗꯣ ꯀꯩꯅꯣ ꯇꯧꯔꯛꯑꯒꯦ, ꯀꯣꯟꯅ ꯚꯤꯗꯤꯑꯣꯗ ꯀꯩꯗ ꯁꯨꯝ ꯃꯇꯥꯡ ꯆꯥꯕꯗ ꯑꯗꯨꯝ ꯇꯣꯡꯒꯦ꯫ ꯑꯗꯨꯒ ꯁꯨꯝ ꯍꯧꯖꯤꯛ ꯑꯣꯀꯦꯖꯟꯁꯦ ꯁꯨꯃꯥꯏꯅ ꯂꯥꯛꯄꯁꯨ ꯑꯗꯨꯝ ꯑꯩꯈꯣꯏꯒꯤ ꯐꯅꯦꯛ ꯀꯩꯀꯩ ꯁꯦꯠꯄ, ꯐꯤ ꯏꯟꯕ ꯑꯗꯨꯒꯨꯝꯕ ꯀꯩꯀꯥ ꯇꯧꯔꯒꯁꯨ ꯌꯥꯝ ꯐꯖꯅꯤ꯫ ꯃꯥꯒꯤ ꯀꯠꯇꯤꯡ ꯀꯔꯤ ꯀꯔꯥꯒꯁꯦ ꯌꯥꯝ ꯐꯖꯗ꯭ꯔꯣ? ꯗ꯭ꯔꯦꯁ ꯕꯦꯔꯤꯒꯤ ꯂꯩꯕꯗꯣ ꯁꯨꯃꯥꯏꯅꯃꯛ ꯌꯧꯗꯦꯕꯀꯣ, ꯐꯗꯤ ꯐꯖꯔꯀꯥꯟꯗꯗ꯫ ꯑꯗꯣ ꯐꯖꯕꯁꯨ ꯌꯥꯝ ꯌꯥꯎꯋꯤ ꯗ꯭ꯔꯦꯁ ꯕꯦꯔꯤꯒꯤ꯫ ꯑꯗꯣ ꯁꯤꯁꯦ ꯌꯥꯝꯅ ꯐꯖꯩ꯫ ꯑꯗꯨꯒ ꯃꯥꯒꯤ ꯃꯄꯥꯟꯒꯤ ꯀꯩꯅꯣꯁꯦ, ꯁꯤꯁꯤꯅ ꯁꯨꯋꯦꯠꯀꯤ ꯑꯣꯏꯕꯗꯣ, ꯑꯗꯨ ꯑꯗꯨꯃꯥꯏꯅ ꯑꯣꯏꯌꯦ꯫ ꯁꯤꯁꯦ ꯌꯥꯝ ꯐꯖꯩ, ꯌꯥꯝꯅ ꯀ꯭ꯂꯥꯁꯤ ꯑꯣꯏ, ꯌꯥꯝ ꯑꯦꯂꯤꯒꯦꯟꯠ ꯑꯣꯏꯌꯦꯕꯀꯣ꯫ ꯑꯗꯨ ꯈꯪꯗꯦ, ꯌꯥꯝ ꯎꯕꯗ ꯑꯗꯨꯝ ꯄꯥꯝꯃꯦ꯫ ꯑꯩ ꯁꯦꯀꯦꯟ ꯊꯣꯠ ꯌꯥꯎꯗꯕꯤꯗ ꯑꯗꯨꯝ ꯂꯩꯒꯅꯤ ꯁꯤꯁꯦ꯫ ꯃꯥꯒꯤ ꯄ꯭ꯔꯥꯏꯁꯁꯤꯅ ꯀꯩꯅꯣ, 2000 ꯍꯥꯏꯇꯥꯔꯦ, 1999 ꯑꯣꯏꯌꯦꯕꯀꯣ꯫ ꯑꯗꯣ ꯁꯤ ꯂꯩꯔꯦ, ꯌꯥꯝ ꯄꯥꯝꯃꯦ, ꯁꯤ ꯌꯥꯝ ꯐꯖꯩ ꯑꯩꯗꯤ꯫ ꯅꯦꯛꯁꯇ ꯕꯣꯛꯁ ꯑꯅꯤ ꯂꯩꯔꯤ ꯑꯟꯕꯣꯛꯁ ꯇꯧꯗꯕ꯫ ꯁꯤꯒꯤꯁꯤꯃꯗꯤ ꯉꯁꯥꯏꯒꯤ ꯑꯍꯨꯝ ꯃꯔꯤ ꯌꯥꯎꯕ ꯀꯩꯅꯣꯗꯣ, ꯑꯥꯔꯇꯤꯐꯤꯁꯤꯌꯦꯜ ꯐ꯭ꯂꯥꯋꯔꯒꯤꯗꯣ, ꯑꯗꯨꯒꯤꯗꯣ ꯑꯣꯏꯗꯣꯏꯅꯦꯕꯀꯣ꯫ ꯁꯤꯁꯦ ꯍꯥꯟꯅ ꯍꯥꯡꯉꯒ ꯌꯦꯡꯉꯁꯤ꯫ ꯑꯟꯕꯣꯛꯁ ꯇꯧꯊꯣꯛꯑꯁꯤ ꯁꯤꯁꯤꯃ, ꯍꯥꯏꯕꯗꯤ ꯑꯩ ꯍꯥꯡꯉꯒ ꯌꯦꯡꯗ꯭ꯔꯤꯕꯀꯣ꯫ ꯑꯩꯈꯣꯏ ꯃꯌꯥꯝ ꯍꯧꯖꯤꯛ ꯁꯨꯃꯥꯏꯅ ꯌꯦꯡꯃꯤꯟꯅꯔꯁꯤ꯫ ꯇꯣ꯫ ꯌꯥꯝ ꯅꯨꯡꯁꯤ, ꯌꯥꯝ ꯐꯖꯗ꯭ꯔꯣ? ꯁꯨꯃꯥꯏꯅ ꯁꯤꯁꯦ ꯃꯈꯜ ꯃꯈꯜꯅꯦꯕꯀꯣ꯫ ꯑꯩ ꯌꯦꯡꯉꯛꯀꯦ, ꯂꯧꯊꯣꯛꯀꯦ꯫ ꯇꯣ, ꯁꯤꯗ ꯑꯃ ꯂꯩꯔꯦ꯫ ꯈꯨꯅꯨꯡꯁꯤꯁꯦ꯫ ꯑꯗꯨꯒ ꯈꯨꯄꯤꯛꯁꯦ꯫ 300ꯀ ꯀꯌꯥꯅꯣꯝ ꯑꯣꯏꯕꯅꯦ ꯁꯤ꯫ ꯃꯥꯒꯤ ꯀꯩꯅꯣꯁꯦ, ꯀꯞꯁꯦ ꯌꯥꯝ ꯐꯖꯗ꯭ꯔꯣ? 350ꯔ 60ꯔ ꯁꯨꯃꯥꯏꯅ ꯂꯩꯕꯅꯦ꯫ ꯑꯩ ꯑꯃꯨꯛ ꯐꯣꯟꯁꯦ ꯌꯦꯡꯊꯣꯛ ꯌꯦꯡꯁꯤꯟ ꯇꯧꯔꯔꯣꯏꯒꯦ, ꯗꯦꯁꯀ꯭ꯔꯤꯞꯁꯟ ꯕꯣꯛꯁꯇꯨꯗ ꯍꯥꯞꯄꯛꯑꯒꯦ, ꯅꯠꯇ꯭ꯔꯒꯅ ꯁ꯭ꯀ꯭ꯔꯤꯟꯁꯣꯠꯇꯨꯗ ꯄꯤꯔꯛꯑꯒꯦꯀꯣ꯫ ꯌꯥꯝ ꯐꯖꯩ ꯁꯤꯁꯤꯁꯨ꯫ ꯍꯥꯏꯕꯗꯤ ꯃꯥꯒꯤ ꯀꯞ ꯀꯩꯀꯥꯁꯤꯒꯅꯦ ꯌꯥꯝꯅ ꯆꯥꯟꯅꯕ, ꯌꯥꯝꯅ ꯀ꯭ꯌꯨꯠ ꯑꯣꯏꯕ ꯑꯃ ꯂꯩꯕꯗꯣ, ꯔꯥꯁꯤ ꯌꯥꯝ ꯌꯥꯎꯕꯗꯣ ꯑꯗꯨ ꯑꯣꯏꯌꯦ꯫ ꯌꯥꯝ ꯐꯖꯩ ꯌꯥꯝꯅ꯫ ꯋꯥꯎ꯫ ꯐꯖꯔꯅꯤ ꯌꯥꯝꯅ꯫ ꯐꯖꯗ꯭ꯔꯥ? ꯁꯤꯒꯤꯁꯤꯅ 210 ꯄꯤꯌꯦ꯫ ꯁꯤ ꯁꯅꯥꯁꯤꯗꯤ ꯌꯥꯝ ꯐꯖꯩ꯫ ꯗꯤꯋꯥꯂꯤꯒꯤ ꯀꯩꯅꯣꯒꯤꯗꯨꯗ ꯁꯤꯔꯛꯑꯒꯦ, ꯃꯦꯀꯞ ꯂꯨꯛꯇꯨꯗ꯫ ꯑꯗꯒꯤ ꯁꯤꯒꯤꯁꯤꯅꯅꯦ, ꯁꯤꯒꯤ ꯁꯅꯥꯒꯤꯁꯤꯗꯤ ꯀꯗꯥꯏꯗꯩ ꯈꯨꯆꯥꯎ ꯑꯃꯅꯤꯀꯣ꯫ ꯇꯣ, ꯆꯥꯎꯗ꯭ꯔꯣ? ꯑꯗꯨ ꯑꯣꯏꯇꯥꯔꯁꯨ ꯑꯩꯅ ꯅꯣꯡ ꯐꯥꯗꯣꯛ ꯑꯩꯒꯤ ꯃꯦꯀꯞ ꯇꯧꯕ ꯃꯇꯝꯗꯨꯗꯩꯗꯨꯗ ꯁꯤꯔꯒꯦꯅ ꯇꯧꯕꯅꯦ꯫ ꯑꯗꯣ ꯃꯥꯒꯤ ꯀꯩꯝꯇ, ꯍꯥꯏꯕꯗꯤ ꯁꯤꯁꯤꯃ ꯁꯣꯏꯔꯦ, ꯁꯤꯃ ꯀꯩꯅꯣ ꯇꯧꯗꯦ ꯍꯥꯏꯕ, ꯈꯤꯇꯪ ꯐꯖꯗꯕ ꯑꯃ ꯌꯥꯎꯋꯤꯗꯅꯀꯣ, ꯑꯗꯨꯒꯨꯝꯕ ꯀꯩꯀꯥ ꯑꯝꯇ ꯂꯩꯇꯦ꯫ ꯌꯥꯝ ꯐꯖꯩꯌꯦ ꯁꯤꯁꯦ꯫ ꯁꯤꯒꯤꯁꯤꯅ 170꯫ ꯐꯖꯩ꯫ ꯁꯤꯁꯨ ꯍꯟꯗꯣꯛꯇ꯭ꯔꯦ, ꯑꯩꯅ ꯑꯗꯨꯝ ꯂꯧꯁꯜꯂꯦ꯫ ꯁꯤꯁꯤꯃ ꯋꯥꯠꯂꯤ, ꯕꯤꯁꯨꯠꯀꯤ꯫ ꯁꯤꯁꯤꯅ ꯃꯤꯟꯇ꯭ꯔꯥꯗꯒꯤ ꯂꯩꯈꯤꯕꯅꯦꯕꯀꯣ꯫ ꯆꯄꯜꯁꯦ ꯐꯖꯗ꯭ꯔꯥ ꯌꯥꯝꯅ? ꯋꯥꯏꯠꯅꯦ, ꯑꯗꯨꯒ ꯁꯤꯁꯤꯅ ꯒꯣꯜ ꯀꯂꯔꯅꯦꯕꯀꯣ꯫ ꯑꯗꯣ ꯁꯤꯁꯦ ꯌꯥꯝꯅ ꯐꯖꯔꯦ꯫ ꯁꯤꯒꯤ ꯑꯩꯅ ꯁꯥꯏꯖꯁꯦ 36ꯅꯦꯕꯀꯣ, ꯑꯩꯒꯤ ꯑꯗꯨꯝ ꯌꯨꯖꯨꯋꯦꯜ ꯁꯥꯏꯖꯁꯦ꯫ ꯑꯗꯣ ꯁꯤꯗꯩꯁꯤꯗ 36 ꯑꯩ ꯈꯤꯇꯪ ꯄꯤꯛꯑꯦꯕꯀꯣ꯫ ꯑꯗꯣ ꯑꯩꯈꯣꯏ ꯃꯥꯁꯨ ꯃꯈꯣꯡꯗ ꯌꯥꯝ ꯄꯤꯛꯄꯅꯦ, ꯑꯩꯈꯣꯏ ꯃꯥꯗꯅ ꯆꯞ ꯆꯥꯏꯌꯦ꯫ ꯑꯗꯣ ꯑꯩꯅ ꯍꯟꯗꯣꯛꯇ꯭ꯔꯦ, ꯌꯥꯝ ꯐꯖꯃꯟꯗꯅ ꯑꯩꯅ ꯑꯗꯨꯝ ꯂꯧꯁꯜꯂꯦꯕꯀꯣ, ꯑꯩꯈꯣꯏ ꯃꯥ ꯇꯣꯡꯍꯜꯂꯒꯦꯅ꯫ ꯑꯗꯨꯃꯥꯏꯅ ꯑꯩꯈꯣꯏ ꯃꯥ ꯑꯣꯏꯅ ꯇꯣꯡꯍꯜꯂꯅꯤ꯫ ꯑꯩꯅ ꯁꯨꯝ ꯅꯥꯟꯅ ꯆꯠꯄ ꯈꯣꯠꯄꯗ, ꯍꯥꯏꯐꯦꯠꯇꯪ ꯆꯠꯊꯣꯛꯄ ꯈꯣꯠꯇꯣꯛꯄꯗ ꯇꯣꯡꯕ ꯌꯥꯝ ꯐꯖꯅꯤꯅ ꯂꯩꯕꯅꯦꯕꯀꯣ꯫ ꯁꯤꯒꯤ ꯀꯩꯅꯣꯁꯦ, ꯆꯄꯜꯁꯦ ꯃꯅꯤꯡꯗꯅ ꯁꯨꯃꯥꯏꯅ ꯌꯥꯎꯋꯤ, ꯃꯃꯥꯡꯗꯗꯤ ꯄꯨꯔꯥ ꯑꯗꯨꯝ ꯐ꯭ꯂꯦꯠꯅꯦꯕꯀꯣ꯫ ꯁꯤꯒꯤ ꯕ꯭ꯔꯥꯟꯁꯤꯅ ꯕꯤꯁꯨꯠ꯫ ꯕꯤꯁꯨꯠꯁꯦ ꯑꯗꯨꯝ ꯃꯤꯟꯇ꯭ꯔꯥꯒꯤ ꯕ꯭ꯔꯥꯟꯅꯦ꯫ ꯑꯗꯣ ꯁꯤꯒꯤ ꯃꯥꯒꯤ MRPꯁꯤꯗꯤ 998 ꯂꯩꯌꯦꯕꯀꯣ, ꯑꯗꯣ 360, 70 ꯁ꯭ꯋꯥꯏꯋꯥꯏꯗ ꯂꯩꯈꯤꯕꯅꯦ ꯑꯩꯅ ꯁꯤꯁꯦ꯫ ꯂꯣꯏꯔꯦ ꯁꯤꯗꯩꯁꯤꯗ꯫ ꯑꯩꯗꯤ ꯕ꯭ꯂꯥꯎꯁ ꯑꯇꯣꯞꯄ ꯂꯧꯊꯣꯔꯛꯇꯕꯗꯣ, ꯑꯗꯨꯗꯣ ꯑꯩ ꯀꯣꯟꯅ ꯀꯩꯅꯣꯗ, ꯚꯤꯗꯤꯑꯣꯗ ꯑꯣꯏꯅ ꯌꯦꯡꯍꯜꯂꯛꯑꯒꯦꯕꯀꯣ꯫ ꯑꯗꯨ ꯂꯤꯠꯂꯒ ꯈꯣꯠꯂꯒ ꯌꯦꯡꯍꯜꯂꯛꯑꯒꯦ꯫ ꯂꯧꯊꯣꯔꯛꯇ꯭ꯔꯤ, ꯌꯥꯝ ꯁꯥꯡꯉꯅꯤ ꯅꯠꯇ꯭ꯔꯗꯤ ꯚꯤꯗꯤꯑꯣꯁꯦ꯫ ꯑꯗꯒꯤ ꯕ꯭ꯂꯨ ꯀꯂꯔꯗ ꯑꯣꯔꯒꯦꯟꯖꯥꯒꯤ ꯗꯨꯄꯇꯥ ꯑꯃ ꯂꯩꯈꯤꯕꯅꯦ꯫ ꯑꯗꯨꯝ ꯑꯗꯨꯗꯨꯁꯨ ꯑꯩꯁꯦ ꯑꯥꯗ ꯍꯥꯞꯆꯤꯜꯂꯦ, ꯑꯗꯣ ꯄꯨꯊꯣꯔꯛꯇ꯭ꯔꯦ꯫ ꯑꯩꯁꯦ ꯀꯣꯟꯅ ꯁꯤꯒꯤ ꯑꯣꯔꯗꯔꯗ ꯆꯪꯉꯀꯥꯟꯗꯨꯗ ꯅꯤꯡꯁꯤꯡꯉꯛꯄꯅꯦꯕꯀꯣ꯫ 320 ꯁ꯭ꯋꯥꯏꯗ ꯑꯗꯨꯝ ꯄꯤꯕꯅꯦ, ꯑꯗ ꯁꯦꯜ ꯇꯧꯔꯤꯉꯩꯗ 280ꯗ ꯂꯩꯈꯤꯕ꯫ ꯃꯤꯁꯣꯗꯒꯤꯀꯣ, ꯑꯗꯨꯃꯒ ꯌꯥꯎꯗ꯭ꯔꯦ꯫ ꯑꯗꯣ ꯃꯊꯪꯒꯤ ꯚꯤꯗꯤꯑꯣꯈꯩꯒꯤꯗ ꯑꯇꯣꯞꯄ ꯀꯩꯀꯩ ꯑꯩꯅ ꯌꯦꯡꯍꯜꯂꯛꯄꯗꯣ, ꯃꯦꯀꯞ ꯂꯨꯛꯀꯨꯝꯕ ꯇꯧꯔꯀꯥꯟꯗꯨꯗ ꯁꯜꯋꯥꯔꯒ ꯁꯦꯠꯄꯗꯣ, ꯑꯗꯨꯋꯥꯏ ꯃꯇꯝꯗ ꯑꯣꯏꯅ ꯌꯦꯡꯍꯜꯂꯛꯑꯒꯦ, ꯅꯠꯇ꯭ꯔꯗꯤ ꯌꯥꯝ ꯁꯥꯡꯉꯅꯤ꯫ ꯚꯤꯗꯤꯑꯣꯁꯦ ꯉꯁꯤꯒꯤꯗꯤ ꯁꯤꯗꯩꯁꯤꯗ ꯂꯣꯏꯁꯤꯜꯂꯒꯦ꯫ ꯅꯦꯛꯁ ꯚꯤꯗꯤꯑꯣꯁꯤꯡꯁꯤꯗ ꯑꯃꯨꯛ ꯊꯦꯡꯅꯔꯁꯤꯀꯣ꯫ ꯕꯥꯏ ꯕꯥꯏ꯫